ꯊꯥꯏꯅ ꯃꯃꯥꯡꯉꯩꯗ ꯆꯤꯡꯂꯦꯟꯁꯅꯥ ꯀꯧꯕ ꯅꯍꯥ ꯄꯥꯈꯪ ꯑꯃ ꯂꯩꯔꯝꯃꯤ꯫ ꯃꯍꯥꯛꯀꯤꯅꯤ ꯍꯥꯏꯕꯗ ꯃꯃꯥ ꯃꯄꯥ, ꯃꯔꯤ ꯃꯇꯥꯅꯆꯤꯡꯕ ꯀꯅꯥꯁꯨ ꯂꯩꯔꯝꯗꯦ꯫ ꯃꯍꯥꯛꯅ ꯍꯦꯛ ꯋꯥꯈꯜ ꯇꯥꯔꯛꯄꯗꯒꯤ ꯏꯅꯥꯛ ꯌꯥꯝꯅ ꯈꯨꯟꯕ ꯌꯨꯝꯕꯨ ꯑꯃꯒꯤ ꯃꯤꯅꯥꯏ ꯑꯣꯏꯔꯒ ꯂꯩꯔꯝꯃꯤ꯫ ꯆꯤꯡꯂꯦꯟꯁꯅꯥ ꯃꯇꯤꯛ ꯃꯊꯧꯅꯥ ꯌꯥꯝꯅ ꯂꯩꯕ, ꯃꯤꯑꯣꯏ ꯃꯤꯇꯧ ꯌꯥꯝꯅ ꯐꯖꯕ ꯅꯨꯄꯥ ꯃꯆꯥꯅꯤ꯫ ꯃꯕꯨꯛ ꯃꯄꯥꯎꯁꯨ ꯑꯁꯨꯛꯀꯤ ꯃꯇꯤꯛ ꯐꯩ꯫ ꯑꯗꯨꯕꯨ ꯃꯍꯥꯛꯀꯤ ꯌꯨꯝꯕꯨ ꯑꯍꯜ ꯆꯥꯎꯔꯦꯜꯅꯗꯤ ꯃꯍꯥꯛꯄꯨ ꯅꯣꯡꯃꯇ ꯅꯤꯡꯊꯤ ꯅꯨꯡꯉꯥꯏꯅ ꯇꯧꯕꯤꯔꯝꯗꯦ꯫ ꯇꯧꯔꯨ ꯇꯧꯔꯨꯕ ꯊꯕꯛ ꯈꯨꯗꯤꯡꯗ ꯉꯥꯡꯕꯤꯕꯒ ꯆꯩꯕꯤꯕꯒ ꯑꯗꯨꯃꯛ ꯇꯧꯔꯝꯃꯤ꯫ ꯅꯣꯡꯃ ꯆꯥꯎꯔꯦꯜꯅ ꯆꯤꯡꯂꯦꯟꯁꯅꯥꯗ ꯑꯁꯨꯝꯅ ꯍꯥꯏꯔꯝꯃꯤ, "ꯍꯥꯏ, ꯆꯤꯡꯂꯦꯟꯁꯅꯥ, ꯂꯣꯏꯗ꯭ꯔꯤꯕꯔꯅꯦ ꯍꯦ? ꯅꯠꯇꯦ, ꯉꯁꯥꯏꯗꯒꯤ ꯁꯪꯒꯣꯜ ꯃꯆꯥꯁꯤꯃ ꯁꯦꯡꯗꯣꯛꯄꯕꯨ ꯀꯨꯝ ꯆꯨꯞꯄ ꯑꯃ ꯆꯪꯂꯕꯗꯤ ꯀꯝꯗꯧꯅꯤ?" "ꯃꯄꯨ ꯏꯕꯨꯡꯉꯣ, ꯂꯣꯏꯖꯔꯦ꯫" ꯑꯁꯨꯝꯅ ꯍꯥꯏꯔꯒ ꯁꯪꯒꯣꯜ ꯂꯣꯝꯗꯒꯤ ꯃꯈꯨꯠꯇꯨ ꯐꯤ ꯑꯃꯗ ꯇꯩꯊꯣꯛ ꯇꯩꯊꯣꯛꯂꯒ ꯊꯣꯔꯛꯂꯝꯃꯤ꯫ ꯆꯥꯎꯔꯦꯜꯅ ꯈꯨꯝꯃꯤ, "ꯅꯍꯥꯛꯁꯤꯗꯤꯕ ꯊꯕꯛ ꯑꯃ ꯇꯧꯕꯗ ꯅꯈꯣꯡꯗꯨ ꯌꯥꯡꯗꯦꯗꯀꯣ꯫ ꯇꯟꯗꯦ ꯃꯥꯟꯗꯦ ꯇꯧꯔꯗꯅ ꯃꯇꯝ ꯂꯦꯟꯊꯣꯛꯂꯒ ꯂꯩꯅꯦꯍꯦ꯫ ꯍꯥꯏ, ꯌꯦꯡꯉꯣꯏ, ꯁꯪꯒꯣꯜꯗꯣ ꯁꯦꯡꯕ ꯂꯣꯏꯔꯕꯅꯤꯅ ꯆꯠꯂꯣ, ꯁꯟꯕꯤꯁꯤꯡꯗꯣ ꯁꯪꯒꯣꯝ ꯁꯨꯝꯃꯨꯔꯣ꯫ ꯉꯥꯏꯍꯥꯛ ꯂꯩꯔꯒꯗꯤ ꯁꯪꯒꯣꯝ ꯂꯧꯕ ꯃꯤ ꯂꯥꯛꯅꯔꯅꯤ꯫" "ꯐꯒꯅꯤ, ꯃꯄꯨ ꯏꯕꯨꯡꯉꯣ, ꯅꯆꯥ ꯑꯩꯍꯥꯛ ꯁꯪꯒꯣꯝ ꯁꯨꯝꯖꯔꯨꯒꯦ꯫" ꯑꯁꯤ ꯍꯥꯏꯔꯝꯂꯒ ꯆꯤꯡꯂꯦꯟꯁꯅꯥ ꯁꯪꯒꯣꯜ ꯂꯣꯝꯗ ꯆꯪꯈꯤꯔꯝꯃꯤ꯫ ꯁꯪꯒꯣꯝ ꯁꯨꯝꯕ ꯍꯧꯔꯝꯃꯤ꯫ ꯁꯟꯕꯤ ꯃꯌꯥꯝꯗꯨ ꯁꯪꯒꯣꯝ ꯃꯊꯪ ꯃꯊꯪ ꯑꯁꯨꯝ ꯁꯨꯝꯂꯛꯄꯗ, ꯑꯔꯣꯏꯕ ꯁꯪꯒꯣꯝ ꯁꯨꯝꯒꯗꯧꯔꯤꯕ ꯁꯟꯕꯤꯗꯨꯗꯤ ꯌꯥꯝꯅ ꯁꯥꯊꯤꯕꯤ ꯁꯟꯕꯤ ꯑꯃꯅꯤ꯫ ꯆꯤꯡꯂꯦꯟꯁꯅꯥ ꯉꯥꯏꯍꯥꯛ ꯋꯥꯈꯜ ꯇꯧꯔꯒ ꯈꯜꯂꯤ, "ꯏꯁ, ꯃꯁꯤꯒꯤ ꯁꯟꯕꯤꯁꯦ ꯑꯣꯟꯊꯣꯛꯅ ꯉꯥꯎꯈ꯭ꯔꯕꯅꯤ꯫ ꯃꯃꯥꯡꯗꯁꯨ ꯃꯍꯥꯛꯅ ꯁꯪꯒꯣꯝ ꯍꯥꯞꯂꯤꯕ ꯄꯥꯇ꯭ꯔꯁꯦ ꯀꯥꯎꯈꯥꯏꯕꯗꯒꯤ ꯌꯨꯝꯕꯨꯅ ꯑꯩꯕꯨ ꯁꯪꯒꯣꯝ ꯍꯩꯗꯣꯛꯍꯜꯂꯤ ꯍꯥꯏꯗꯨꯅ ꯉꯥꯡꯂꯤꯕꯁꯦ ꯃꯁꯤꯡ ꯊꯤꯉꯝꯗ꯭ꯔꯕꯅꯤ꯫ ꯀꯔꯤꯒꯨꯝꯕ ꯉꯁꯤꯒ ꯑꯃꯨꯛ ꯁꯪꯒꯣꯝꯁꯦ ꯍꯩꯗꯣꯛꯂꯕꯗꯤ ꯌꯨꯝꯕꯨꯅ ꯑꯩꯕꯨ ꯇꯥꯟꯊꯣꯛꯄ ꯍꯥꯏꯕꯁꯤꯃꯗꯤ ꯁꯣꯏꯗ꯭ꯔꯕꯅꯤ꯫" ꯑꯁꯨꯝꯅ ꯅꯤꯡꯖꯤꯡ ꯃꯥꯡꯖꯤꯡ ꯇꯧꯔꯝꯃꯤ꯫ ꯑꯗꯨꯕꯨ ꯁꯪꯒꯣꯝ ꯑꯗꯨꯗꯤ ꯁꯨꯝꯗꯕꯗꯤ ꯌꯥꯗꯕꯅꯤꯅ ꯁꯪꯒꯣꯝꯒꯤ ꯄꯥꯇ꯭ꯔꯗꯨ ꯇꯞꯅ ꯊꯥꯡꯖꯤꯜꯂꯝꯃꯤ, ꯁꯪꯒꯣꯝ ꯁꯨꯝꯕ ꯍꯧꯔꯝꯃꯤ꯫ ꯑꯗꯨꯕꯨ ꯑꯣꯟꯊꯣꯛꯄꯅꯤ, ꯑꯉꯥꯎꯕ ꯁꯟꯕꯤ ꯑꯗꯨꯅ ꯃꯈꯣꯡꯅ ꯁꯥꯎꯅ ꯑꯃꯨꯛꯇꯪ ꯐ꯭ꯔꯪ ꯂꯥꯎꯅ ꯀꯥꯎꯔꯛꯄꯕꯨ ꯁꯪꯒꯣꯝ ꯍꯥꯞꯂꯤꯕ ꯄꯥꯇ꯭ꯔꯗꯨ ꯐꯣꯛ ꯂꯥꯎꯅ ꯀꯥꯏꯔꯝꯃꯤ꯫ ꯁꯪꯒꯣꯝ ꯃꯌꯥꯝꯗꯨ ꯂꯩꯃꯥꯏꯗ ꯄꯨꯡꯆꯥꯏ ꯆꯥꯏꯊꯣꯛꯈ꯭ꯔꯦ꯫ ꯃꯇꯝ ꯑꯁꯤꯃꯛꯇꯗ ꯉꯁꯥꯏ ꯃꯈꯩ ꯁꯪꯒꯣꯜꯒꯤ ꯃꯄꯥꯜꯗ ꯂꯩꯔꯤꯕ ꯌꯨꯝꯕꯨ ꯆꯥꯎꯔꯦꯜꯗꯨ ꯆꯦꯟꯁꯤꯜꯂꯛꯂꯝꯃꯤ꯫ ꯁꯥꯎꯅ ꯆꯤꯡꯂꯦꯟꯁꯅꯥꯗ ꯍꯥꯏꯔꯝꯃꯤ, "ꯍꯥꯏ, ꯀꯔꯤꯅꯣ ꯅꯍꯥꯛꯅ ꯇꯧꯔꯤꯕꯁꯦ? ꯅꯨꯡꯇꯤ ꯅꯨꯃꯤꯠ ꯈꯨꯗꯤꯡꯒꯤ ꯁꯨꯃꯥꯏꯅ ꯁꯪꯒꯣꯝꯁꯤꯡꯁꯤ ꯍꯩꯗꯣꯛꯄ ꯇꯥꯔꯒꯗꯤ ꯑꯩꯗꯤ ꯄꯨꯡꯃꯥꯡ ꯃꯥꯡꯕ ꯇꯥꯔꯦ꯫ ꯉꯥꯏꯈꯣ, ꯅꯍꯥꯛꯅ ꯇꯧꯔꯤꯕꯁꯦ ꯅꯍꯥꯛꯀꯤ ꯄꯨꯛꯆꯥꯛ ꯊꯥꯛꯂꯤꯕ ꯑꯩꯁꯤ ꯃꯥꯡ ꯇꯥꯛꯍꯟꯒꯦ ꯍꯥꯏꯔꯤꯕ꯭ꯔꯥ? ꯍꯩ, ꯅꯪ ꯉꯁꯤ ꯍꯥꯏꯕ ꯅꯨꯃꯤꯠꯁꯤꯗꯒꯤ ꯌꯨꯝꯁꯤꯗ ꯂꯩꯕ ꯌꯥꯔꯣꯏ꯫ ꯌꯨꯝꯁꯦ ꯊꯨꯅꯃꯛ ꯊꯥꯗꯣꯛꯂꯒ ꯆꯠꯈꯤꯒꯗꯕꯅꯤ꯫" ꯆꯤꯡꯂꯦꯟꯁꯅꯥꯅ ꯃꯈꯨꯠ ꯂꯣꯟꯅꯔꯒ ꯍꯥꯏꯖꯔꯝꯃꯤ, "ꯃꯄꯨ ꯏꯕꯨꯡꯉꯣ, ꯑꯩꯉꯣꯟꯗ ꯅꯍꯥꯛꯅ ꯄꯤꯕꯤꯅꯤꯡꯕ ꯆꯩꯔꯥꯛꯇꯣ ꯄꯤꯕꯤꯌꯨ꯫ ꯑꯗꯨꯕꯨ ꯃꯐꯝꯁꯦ ꯊꯥꯗꯣꯛꯂꯒ ꯆꯠꯈ꯭ꯔꯣ ꯍꯥꯏꯕꯗꯨꯃꯗꯤ ꯍꯥꯏꯕꯤꯒꯅꯨ꯫ ꯅꯅꯥꯏ ꯑꯩꯍꯥꯛꯅ ꯍꯦꯛ ꯈꯪꯖꯔꯛꯄꯗꯒꯤ ꯃꯐꯝꯁꯤꯗ ꯂꯩꯖꯔꯛꯄꯅꯤ꯫" "ꯍꯥꯏ, ꯑꯩꯉꯣꯟꯗ ꯋꯥ ꯑꯅꯤꯔꯛ ꯍꯟꯅ ꯍꯥꯏꯒꯅꯨ꯫ ꯉꯍꯥꯟꯗꯒꯤ ꯑꯩꯍꯥꯛ ꯅꯍꯥꯛꯀꯤ ꯅꯑꯣꯡ ꯅꯇꯧꯁꯦ ꯌꯦꯡꯒꯦ ꯍꯥꯏꯗꯨꯅ ꯌꯦꯡꯕꯅꯤ꯫ ꯌꯥꯔꯦ, ꯅꯁꯛꯇꯣ ꯌꯦꯡꯅꯤꯡꯗ꯭ꯔꯦ꯫ ꯌꯥꯝꯅ ꯊꯨꯅ ꯆꯠꯈ꯭ꯔꯣ꯫" ꯆꯤꯡꯂꯦꯟꯁꯅꯥꯅ ꯐꯅ ꯀꯟꯅ ꯍꯥꯏꯖꯔꯕꯁꯨ ꯆꯥꯎꯔꯦꯜꯅꯗꯤ ꯌꯥꯕꯤꯔꯝꯗꯦ꯫ ꯎꯄꯥꯏ ꯂꯩꯇꯕꯗꯒꯤ ꯆꯤꯡꯂꯦꯟꯁꯅꯥ ꯃꯐꯝꯗꯨ ꯊꯥꯗꯣꯛꯂꯒ ꯆꯠꯄ ꯇꯥꯔꯝꯃꯤ꯫ ꯃꯁꯤꯗꯒꯤꯗꯤ ꯆꯤꯡꯂꯦꯟꯁꯅꯥꯅ ꯑꯇꯣꯞꯄ ꯂꯩꯕꯥꯛ ꯑꯃꯗ ꯊꯕꯛ ꯊꯤꯔꯨꯒꯦ ꯈꯟꯗꯨꯅ ꯎꯃꯪ ꯑꯃꯈꯛ ꯐꯥꯎꯔꯒ ꯂꯥꯛꯂꯝꯃꯤ꯫ ꯃꯍꯥꯛꯅ ꯎꯃꯪꯗꯨ ꯐꯥꯎꯔꯒ ꯑꯁꯨꯝ ꯂꯥꯛꯄ ꯃꯇꯝꯗ ꯅꯨꯃꯤꯠ ꯇꯥꯁꯤꯜꯂꯛꯂꯝꯃꯤ꯫ ꯃꯇꯝꯁꯨ ꯑꯁꯨꯝ ꯊꯦꯡꯖꯤꯟꯈꯤꯕꯅ ꯑꯁꯨꯛꯄ ꯎꯃꯪꯒ ꯑꯣꯏꯕꯅꯦ, ꯃꯍꯥꯛꯅ ꯂꯦꯞꯂꯤꯕ ꯃꯐꯝꯗꯨ ꯄꯨꯡꯃꯝ ꯍꯦꯛ ꯃꯝꯁꯤꯟꯈ꯭ꯔꯦ꯫ ꯃꯁꯤꯗꯒꯤꯗꯤ ꯃꯍꯥꯛ ꯋꯥꯈꯜ ꯑꯃ ꯇꯧꯔꯒ ꯃꯇꯣꯝꯇ ꯍꯥꯏꯖꯔꯝꯃꯤ, "ꯑꯩꯍꯥꯛ ꯎ ꯄꯥꯝꯕꯤꯁꯤꯒꯤ ꯃꯊꯛꯇ ꯀꯥꯈꯠꯂꯒꯦ꯫ ꯃꯩ ꯊꯥꯟꯕ ꯎꯕ꯭ꯔꯥ ꯍꯦꯛꯇꯃꯛ ꯌꯦꯡꯂꯒꯦ꯫ ꯃꯁꯤ ꯅꯠꯇꯅꯗꯤ ꯑꯩꯍꯥꯛ ꯑꯃꯝꯕ ꯃꯔꯛ ꯑꯁꯤꯗ ꯎꯄꯥꯏ ꯑꯇꯣꯞꯄ ꯑꯃꯠꯇꯁꯨ ꯂꯩꯇ꯭ꯔꯦ꯫" ꯑꯁꯨꯝꯅ ꯍꯥꯏꯔꯒ ꯃꯅꯥꯛ ꯑꯗꯨꯋꯥꯏꯗ ꯂꯩꯕ ꯎ ꯄꯥꯝꯕꯤ ꯑꯃꯒꯤ ꯃꯊꯛꯇ ꯀꯥꯈꯠꯂꯝꯃꯤ꯫ ꯃꯩ ꯊꯥꯟꯕ ꯃꯐꯝ ꯂꯩꯕ꯭ꯔꯥ ꯍꯥꯏꯗꯨꯅ ꯀꯣꯏꯌꯦꯡ ꯌꯦꯡꯉꯤ꯫ ꯑꯋꯥꯡ ꯄꯥꯡꯅ ꯏꯔꯥꯞ ꯂꯥꯞꯇꯅ ꯃꯩꯖꯥꯎ ꯑꯃꯈꯛ ꯍꯧꯔꯒ ꯂꯩꯕ ꯃꯍꯥꯛꯅ ꯎꯔꯝꯃꯤ꯫ ꯃꯇꯣꯝꯇ ꯁꯣꯜꯂꯤ, "ꯑꯣ, ꯑꯋꯥꯡ ꯑꯁꯣꯝꯗ ꯃꯩꯖꯥꯎ ꯍꯧꯕ ꯑꯃꯗꯤ ꯎꯔꯦꯁꯦ꯫ ꯃꯐꯝꯁꯤꯗ ꯍꯦꯛꯇꯃꯛ ꯆꯠꯂꯒꯦ꯫" ꯑꯁꯨꯝꯅ ꯍꯥꯏꯔꯒ ꯆꯤꯡꯂꯦꯟꯁꯅꯥ ꯃꯩ ꯍꯧꯔꯤꯕ ꯃꯐꯝꯗꯨꯗ ꯂꯥꯛꯂꯝꯃꯤ꯫ ꯑꯃꯝꯕ ꯃꯔꯛ ꯑꯗꯨꯗ ꯃꯥ ꯃꯥꯔꯒ ꯑꯁꯨꯝ ꯂꯥꯛꯄ ꯃꯇꯝꯗ ꯃꯩꯖꯥꯎ ꯍꯧꯔꯤꯕ ꯃꯐꯝꯗꯨ ꯌꯧꯔꯦ꯫ ꯃꯐꯝꯗꯨ ꯌꯧꯕꯗꯗꯤ ꯃꯍꯥꯛꯀꯤ ꯃꯁꯥ ꯄꯨꯝꯕ ꯁ꯭ꯋꯥꯏ ꯂꯥꯎꯈꯤꯕ ꯈꯪꯍꯧꯗꯦ꯫ ꯑꯉꯛꯄꯅꯤ, ꯌꯥꯝꯅ ꯆꯥꯎꯈ꯭ꯔꯕ ꯃꯤꯖꯥꯎ ꯑꯃꯈꯛ ꯃꯩ ꯍꯧꯔꯤꯕꯗꯨꯒꯤ ꯃꯅꯥꯛꯇ ꯍꯤꯞꯂꯒ ꯒ꯭ꯔꯣ ꯒ꯭ꯔꯣ ꯂꯥꯎꯅ ꯅꯥꯈꯣꯛꯂꯒ ꯇꯨꯝꯂꯒ ꯂꯩꯔꯝꯃꯤ꯫ ꯑꯗꯨꯒ ꯃꯅꯥꯛ ꯑꯗꯨꯗꯅ ꯌꯥꯝꯈ꯭ꯔꯕ ꯌꯥꯎ ꯀꯌꯥꯃꯔꯨꯝ ꯑꯃꯁꯨ ꯃꯤꯖꯥꯎꯗꯨꯒꯤ ꯑꯀꯣꯏꯕꯗꯨꯗ ꯀꯨꯜꯂꯒ ꯂꯩꯔꯝꯃꯤ꯫ ꯃꯗꯨ ꯎꯕꯗ ꯃꯍꯥꯛꯅ ꯈꯜꯂꯝꯃꯤ, "ꯏ, ꯀꯔꯤꯅꯣ ꯉꯁꯤ ꯑꯩꯒꯤ ꯃꯤꯠꯁꯤꯗ ꯎꯔꯤꯕꯁꯤꯕꯣ? ꯆꯥꯎꯈ꯭ꯔꯕ ꯑꯀꯤꯕ ꯐꯪꯂꯕ ꯃꯤꯖꯥꯎꯁꯤꯒꯤ ꯑꯀꯣꯏꯕꯗ ꯌꯥꯎ ꯃꯌꯥꯝ ꯑꯁꯤꯅ ꯑꯀꯤ ꯇꯨꯖꯨꯡꯕ ꯑꯃꯠꯇ ꯌꯥꯎꯗꯕ ꯃꯈꯩ ꯅꯨꯡꯉꯥꯏꯅ ꯀꯨꯜꯂꯒ ꯂꯩꯔꯤꯕ꯫ ꯃꯁꯤꯒꯤ ꯃꯤꯖꯥꯎꯁꯦ ꯁꯥꯍꯤꯡ ꯉꯥꯍꯤꯡ ꯆꯥꯕ, ꯃꯤꯅꯨꯡꯁꯤ ꯂꯩꯇꯕ ꯃꯤꯖꯥꯎꯗꯤ ꯃꯥꯟꯗꯦ꯫ ꯐꯔꯦ, ꯑꯩꯍꯥꯛꯁꯨ ꯏꯔꯥꯏꯕꯛ ꯍꯦꯛꯇꯃꯛ ꯌꯦꯡꯂꯒꯦ꯫ ꯀꯩꯗꯧꯔꯨꯒꯕꯅꯣ? ꯑꯁꯨꯛ ꯇꯣꯟꯅ ꯍꯤꯡꯕ ꯑꯩꯍꯥꯛꯀꯤ ꯃꯄꯣꯛꯁꯤꯕꯨ ꯃꯈꯥ ꯇꯥꯅ ꯃꯤꯒꯤ ꯃꯤꯅꯥꯏ ꯑꯣꯏꯔꯨꯒꯗꯕꯒꯤ ꯁꯔꯨꯛ ꯃꯤꯖꯥꯎ ꯑꯁꯤꯅ ꯊꯋꯥꯏꯁꯦ ꯂꯧꯒꯦ ꯍꯥꯏꯔꯕꯁꯨ ꯂꯧꯈ꯭ꯔꯁꯅꯨ꯫ ꯑꯗꯨꯕꯨ ꯑꯩꯍꯥꯛ ꯏꯪꯕꯗꯤ ꯌꯥꯝꯅ ꯏꯪꯂꯦꯁꯦ꯫ ꯍꯧꯔꯤꯕ ꯃꯩ ꯑꯁꯤꯁꯨ ꯃꯨꯠꯀꯗꯧꯔꯦ꯫ ꯀꯝꯗꯧꯅꯤ ꯃꯁꯤꯗꯤ? ꯃꯁꯤꯒꯤ ꯃꯤꯖꯥꯎꯁꯤꯒꯤ ꯃꯈꯣꯡ ꯃꯌꯥꯁꯤꯗ ꯍꯦꯛꯇꯃꯛ ꯃꯣꯟꯈꯥꯡꯅꯔꯒ ꯇꯨꯝꯂꯒꯦ꯫" ꯑꯁꯨꯝꯅ ꯍꯥꯏꯔꯗꯨꯅ ꯃꯤꯖꯥꯎꯗꯨꯒꯤ ꯃꯈꯣꯡ ꯃꯌꯥꯗ ꯆꯪꯁꯤꯜꯂꯛꯂꯝꯃꯤ, ꯑꯗꯨꯒ ꯇꯨꯝꯊꯈ꯭ꯔꯦ꯫ ꯃꯊꯪꯒꯤ ꯑꯌꯨꯛꯅꯤ꯫ ꯃꯤꯖꯥꯎ ꯑꯗꯨꯅ ꯍꯧꯒꯠꯂꯛꯄ ꯃꯇꯝꯗꯗꯤ ꯃꯍꯥꯛꯀꯤ ꯃꯈꯣꯡ ꯃꯌꯥꯗ ꯅꯤꯡꯉꯥꯏꯗꯅ ꯅꯨꯄꯥ ꯃꯆꯥ ꯑꯃꯈꯛ ꯇꯨꯝꯂꯝꯕ ꯑꯗꯨꯗ ꯃꯍꯥꯛ ꯈꯪꯄ꯭ꯔꯦꯛ ꯈꯪꯂꯝꯃꯤ꯫ ꯑꯗꯨꯒ ꯍꯥꯏꯔꯛꯈꯤ, "ꯏ, ꯅꯨꯄꯥ ꯃꯆꯥ, ꯅꯍꯥꯛꯇꯤ ꯀꯅꯥꯅꯣ? ꯃꯇꯧ ꯀꯔꯝꯅ ꯑꯩꯒꯤ ꯈꯣꯡ ꯃꯌꯥꯁꯤꯗ ꯂꯩꯔꯝꯂꯤꯕꯅꯣ? ꯅꯠꯇꯦ, ꯉꯔꯥꯡ ꯑꯩꯅ ꯇꯨꯝꯊꯈꯤꯕ ꯑꯗꯨꯋꯥꯏꯗꯗꯤ ꯅꯍꯥꯛꯁꯤ ꯂꯩꯍꯧꯗꯕꯅꯤꯗ꯫" ꯆꯤꯡꯂꯦꯟꯁꯅꯥ ꯇꯞꯅ ꯃꯣꯡ ꯍꯥꯗꯅ ꯑꯁꯨꯝꯅ ꯈꯨꯝꯃꯤ, "ꯏꯄꯥ ꯏꯕꯨꯡꯉꯣ, ꯑꯩꯍꯥꯛꯁꯤ ꯅꯍꯥꯛꯀꯤ ꯅꯆꯥꯅꯨꯄꯥ ꯆꯤꯡꯂꯦꯟꯁꯅꯥꯅꯤ꯫ ꯏꯄꯥ ꯏꯕꯨꯡꯉꯣꯅ ꯅꯊꯟꯇ ꯌꯥꯎ ꯃꯌꯥꯝꯁꯤꯡꯁꯤ ꯁꯦꯜꯂꯒ ꯂꯩꯕꯗꯨ ꯇꯥꯏꯕꯪ ꯁꯦꯝꯕ ꯃꯄꯨ ꯃꯍꯥꯛꯅ ꯌꯦꯡꯕ ꯅꯨꯡꯉꯥꯏꯇꯕꯗꯒꯤ ꯑꯩꯕꯨ ꯅꯆꯥ ꯑꯣꯏꯅ ꯇꯥꯏꯕꯪ ꯁꯦꯝꯕ ꯃꯄꯨꯅ ꯉꯔꯥꯡ ꯅꯨꯃꯤꯗꯥꯡꯁꯤ ꯊꯥꯕꯤꯔꯛꯄꯅꯤ꯫ ꯑꯩꯅ ꯂꯥꯛꯆꯕ ꯃꯇꯝ ꯑꯗꯨꯗ ꯏꯄꯥ ꯏꯕꯨꯡꯉꯣꯗꯤ ꯅꯨꯡꯉꯥꯏꯅ ꯇꯨꯝꯂꯒ ꯂꯩꯔꯝꯂꯦ꯫ ꯏꯄꯥꯒꯤ ꯇꯨꯝꯕꯗꯨ ꯊꯨꯒꯥꯏꯅꯤꯡꯗꯕꯗꯒꯤ ꯅꯆꯥꯅ ꯍꯌꯦꯡ ꯑꯣꯏꯅ ꯍꯥꯏꯔꯒꯦ ꯍꯥꯏꯗꯨꯅ ꯍꯧꯗꯣꯛꯆꯔꯛꯇꯕꯅꯤ꯫" "ꯑꯣ, ꯇꯥꯏꯕꯪ ꯃꯄꯨ ꯃꯍꯥꯛꯅ ꯅꯍꯥꯛꯁꯤ ꯑꯩꯒꯤ ꯏꯆꯥ ꯑꯣꯏꯔꯨꯔꯣ ꯍꯥꯏꯗꯨꯅ ꯊꯥꯔꯛꯄ ꯑꯣꯏꯔꯦꯀꯣ꯫ ꯐꯔꯦ, ꯐꯔꯦ, "ꯑꯗꯨꯗꯤ ꯌꯦꯡꯉꯣꯏ, ꯏꯕꯨꯡꯉꯣ, ꯅꯍꯥꯛ ꯏꯄꯥꯒꯤ ꯌꯥꯎ ꯃꯌꯥꯝꯁꯦ ꯑꯃꯨꯛꯇ ꯍꯣꯏꯔꯒ ꯃꯆꯤꯟꯖꯥꯛ ꯄꯤꯖꯔꯨ꯫" "ꯐꯒꯅꯤ, ꯏꯄꯥ ꯏꯕꯨꯡꯉꯣ, ꯅꯆꯥ ꯌꯥꯎꯁꯤꯡꯁꯤ ꯁꯦꯟꯖꯔꯨꯒꯦ꯫ ꯑꯗꯨꯕꯨ ꯏꯄꯥ ꯏꯕꯨꯡꯉꯣ, ꯁꯖꯤꯛ ꯍꯥꯅꯧ ꯌꯥꯝꯅ ꯍꯧꯕ ꯃꯐꯝꯁꯤꯕꯨ ꯃꯥꯏꯀꯩ ꯀꯗꯣꯝꯗ ꯑꯣꯏꯕꯤꯔꯕꯅꯣ? ꯅꯆꯥ ꯑꯩꯍꯥꯛꯇꯤ ꯉꯔꯥꯡꯇ ꯂꯥꯛꯄꯅꯤꯅ ꯃꯐꯝꯁꯤꯒꯤ ꯊꯣꯏꯗꯣꯛꯄ ꯀꯔꯤꯁꯨ ꯈꯪꯖꯗꯦꯗꯣ꯫" "ꯏꯍꯦ, ꯏꯍꯦ, ꯏꯄꯥꯗꯤ ꯏꯀꯥꯎ ꯍꯦꯛ ꯀꯥꯎꯔꯨꯔꯦ꯫ ꯌꯦꯡꯉꯣꯏ, ꯃꯃꯥꯡ ꯄꯥꯡꯅ ꯑꯄꯤꯛꯄ ꯈꯣꯡ ꯂꯝꯕꯤ ꯃꯆꯥ ꯑꯃꯈꯛ ꯎꯔꯤꯕꯁꯦ, ꯁꯣꯝꯗ ꯆꯠꯂꯨ꯫ ꯑꯗꯨꯒ ꯁꯖꯤꯛ ꯍꯥꯅꯧ ꯌꯥꯝꯅ ꯍꯧꯕ ꯂꯝꯄꯥꯛ ꯑꯃꯈꯛ ꯂꯩꯔꯝꯅꯤ꯫ ꯃꯐꯝꯗꯨꯗ ꯌꯥꯎꯁꯤꯡꯗꯣ ꯁꯦꯜꯂꯨ꯫ ꯑꯗꯨꯒꯅꯦ, ꯏꯄꯥꯅ ꯍꯥꯏꯒꯗꯕ ꯋꯥ ꯑꯃꯅ, ꯂꯝꯄꯥꯛꯇꯨꯒꯤ ꯃꯃꯥꯡꯃꯛꯇꯗ ꯌꯥꯝꯅ ꯐꯖꯈ꯭ꯔꯕ, ꯄꯨꯛꯅꯤꯡ ꯍꯨꯔꯕ, ꯂꯩꯔꯥꯡꯇꯅ ꯍꯧꯕ ꯃꯐꯝ ꯑꯃꯈꯛ ꯂꯩꯕꯅꯤ꯫ ꯃꯐꯝ ꯑꯗꯨꯗ ꯅꯍꯥꯛ ꯈꯛ ꯆꯪꯂꯨꯒꯅꯨꯀꯣ꯫ ꯀꯔꯤꯒꯨꯝꯕ ꯅꯍꯥꯛꯅ ꯏꯄꯥꯒꯤ ꯋꯥꯁꯦ ꯊꯧꯑꯣꯏꯗꯕ ꯇꯥꯔꯒꯗꯤ, ꯂꯥꯟꯁꯤꯜꯂꯨꯕ ꯇꯥꯔꯒꯗꯤ, ꯅꯍꯥꯛ ꯑꯋꯥꯐꯝꯗ ꯇꯥꯒꯗꯧꯔꯤꯕꯅꯤ꯫" ꯆꯤꯡꯂꯦꯟꯁꯅꯥꯁꯨ ꯍꯣꯏ ꯍꯥꯏꯔꯝꯂꯒ ꯌꯥꯎ ꯃꯌꯥꯝꯗꯨ ꯍꯣꯏꯔꯒ ꯄꯨꯔꯛꯂꯝꯃꯤ꯫ ꯁꯖꯤꯛ ꯌꯥꯝꯅ ꯍꯧꯏ ꯍꯥꯏꯔꯤꯕ ꯂꯝꯄꯥꯛ ꯑꯗꯨꯗ ꯂꯥꯛꯂꯝꯃꯤ꯫ ꯌꯥꯎꯁꯤꯡꯗꯨ ꯁꯦꯜꯂꯝꯃꯤ꯫ ꯃꯐꯝ ꯑꯗꯨꯗꯒꯤ ꯉꯁꯥꯏ ꯃꯤꯖꯥꯎ ꯑꯗꯨꯅ ꯆꯪꯕ ꯌꯥꯗꯦ ꯍꯥꯏꯕ ꯃꯐꯝꯗꯨ ꯏꯅꯛ ꯅꯛꯅ ꯑꯗꯨꯃꯛ ꯎꯔꯝꯃꯤ꯫ ꯃꯐꯝ ꯑꯗꯨꯒꯤ ꯐꯖꯕꯗꯨꯗꯤ ꯑꯉꯛꯄꯒꯤ ꯃꯁꯛꯅꯤ꯫ ꯅꯤꯡꯊꯤꯖꯔꯕ ꯃꯈꯜ ꯃꯈꯥ ꯃꯆꯨ ꯀꯌꯥꯒꯤ ꯂꯩꯔꯥꯡꯅ ꯊꯟꯅ ꯍꯧꯏ꯫ ꯁ꯭ꯋꯔꯒꯒꯤ ꯂꯩꯕꯥꯛ ꯍꯥꯏꯕꯗꯨ ꯃꯐꯝ ꯑꯁꯤꯒꯨꯝꯅ ꯐꯖꯔꯝꯒꯗ꯭ꯔꯥ ꯈꯜꯂꯤ꯫ ꯆꯤꯡꯂꯦꯟꯁꯅꯥꯁꯨ ꯃꯤꯖꯥꯎ ꯑꯗꯨꯅ ꯃꯐꯝꯗꯨꯗ ꯆꯪꯕ ꯌꯥꯗꯦ ꯍꯥꯏꯔꯤꯕꯗꯨꯒꯤ ꯃꯔꯝꯗꯨ ꯌꯥꯝꯅ ꯈꯪꯅꯤꯡꯂꯝꯃꯤ꯫ ꯃꯇꯥꯡ ꯆꯥꯕꯗ ꯍꯪꯂꯒꯦ ꯍꯥꯏꯗꯨꯅ ꯑꯃꯨꯛꯁꯨ ꯈꯟꯖꯔꯝꯃꯤ꯫ ꯅꯨꯃꯤꯗꯥꯡꯒꯤ ꯃꯇꯝ ꯑꯣꯏꯁꯤꯜꯂꯛꯂꯕꯗ ꯌꯥꯎ ꯃꯌꯥꯝꯗꯨ ꯑꯃꯨꯛ ꯍꯣꯏꯔꯒ ꯉꯁꯥꯏ ꯃꯤꯖꯥꯎꯅ ꯂꯩꯍꯧꯔꯤꯕ ꯃꯐꯝꯗꯨꯗ ꯑꯃꯨꯛ ꯂꯥꯛꯂꯝꯃꯤ꯫ ꯃꯍꯥꯛꯅ ꯍꯦꯛ ꯌꯧꯕꯒꯗꯤ ꯃꯤꯖꯥꯎ ꯑꯗꯨꯅ ꯍꯥꯟꯅꯅ ꯃꯩ ꯍꯧꯔꯒ ꯃꯈꯣꯏ ꯑꯅꯤꯅ ꯆꯥꯅꯕꯒꯤꯗꯃꯛ ꯃꯊꯦꯜ ꯂꯨꯀꯣꯏ ꯀꯌꯥꯃꯔꯨꯝꯁꯨ ꯁꯦꯝꯂꯒ ꯊꯝꯂꯝꯃꯤ꯫ ꯆꯤꯡꯂꯦꯟꯁꯅꯥꯅ ꯍꯜꯂꯛꯄꯗꯨ ꯎꯕꯗꯨꯗ ꯃꯤꯖꯥꯎ ꯑꯗꯨꯅ ꯍꯔꯥꯎꯅ ꯀꯧꯁꯤꯜꯂꯒ ꯍꯥꯏꯔꯝꯃꯤ, "ꯏꯆꯥ ꯍꯜꯂꯛꯂꯦꯗꯅ꯫ ꯂꯥꯛꯑꯣ, ꯂꯥꯛꯑꯣ꯫ ꯏꯄꯥꯅ ꯃꯊꯦꯜ ꯂꯨꯀꯣꯏꯁꯤꯡꯁꯦ ꯂꯥꯡꯕ ꯂꯣꯏꯔꯕꯅꯤ꯫ ꯋꯥꯔꯝꯂꯒꯅꯤ꯫ ꯆꯥꯊꯣꯛꯅꯕ ꯇꯧꯔꯁꯤ꯫" "ꯍꯣꯏ, ꯏꯄꯥ ꯏꯕꯨꯡꯉꯣ꯫ ꯅꯆꯥ ꯑꯩꯍꯥꯛꯁꯨ ꯂꯥꯝꯕꯅ ꯄꯨꯛꯁꯦ ꯅꯨꯡ ꯄꯥꯟ ꯑꯣꯜꯂꯦ꯫" ꯑꯁꯨꯝꯅ ꯍꯥꯏꯅꯔꯗꯨꯅ ꯃꯈꯣꯏ ꯑꯅꯤ ꯂꯥꯡꯂꯤꯕ ꯃꯊꯦꯜꯁꯤꯡꯗꯨ ꯆꯥꯃꯤꯟꯅꯔꯝꯃꯤ꯫ ꯆꯥꯕ ꯊꯛꯄ ꯂꯣꯏꯔꯕ ꯃꯇꯨꯡ ꯃꯩ ꯉꯥꯏꯍꯥꯛ ꯇꯤꯛꯃꯤꯟꯅꯔꯝꯃꯤ꯫ ꯆꯤꯡꯂꯦꯟꯁꯅꯥꯅ ꯇꯞꯅ ꯃꯤꯖꯥꯎ ꯑꯗꯨꯗ ꯑꯁꯨꯝꯅ ꯍꯥꯏꯔꯝꯃꯤ, "ꯏꯄꯥ ꯏꯕꯨꯡꯉꯣ, ꯅꯆꯥ ꯑꯩꯍꯥꯛ ꯋꯥꯐꯝ ꯑꯃꯈꯛꯇ ꯍꯪꯖꯒꯦ꯫" "ꯍꯥꯏꯌꯨ, ꯍꯥꯏꯌꯨ꯫ ꯀꯔꯤ ꯋꯥꯅꯣ ꯅꯍꯥꯛꯅ ꯍꯪꯅꯤꯡꯂꯤꯕꯣ?" "ꯏꯄꯥ ꯏꯕꯨꯡꯉꯣꯁꯤ ꯅꯆꯥ ꯑꯩꯍꯥꯛꯅ ꯌꯦꯡꯖꯕꯗ ꯊꯋꯥꯏ ꯏꯅꯨꯡ ꯅꯨꯡꯉꯥꯏꯇꯅ ꯂꯩꯕ ꯑꯣꯏꯅ ꯎꯖꯩ꯫ ꯑꯗꯨꯒ ꯏꯄꯥ ꯏꯕꯨꯡꯉꯣꯗꯤ ꯃꯤ ꯑꯇꯣꯞꯄ ꯃꯤꯖꯥꯎ ꯑꯇꯩꯒꯁꯨ ꯃꯥꯟꯅꯗꯦꯗꯣ꯫ ꯑꯇꯩ ꯑꯇꯣꯞꯄ ꯃꯤꯖꯥꯎ ꯃꯈꯩꯗꯤ ꯁꯥꯍꯤꯡ ꯉꯥꯍꯤꯡꯅ ꯃꯈꯣꯏꯒꯤ ꯃꯆꯤꯟꯖꯥꯛ ꯑꯣꯏꯕꯅꯤ꯫ ꯑꯗꯨꯕꯨ ꯏꯄꯥ ꯏꯕꯨꯡꯉꯣꯗꯤ ꯃꯤꯅꯨꯡꯁꯤꯁꯨ ꯌꯥꯝꯅ ꯂꯩ, ꯑꯗꯨꯒ ꯆꯤꯟꯖꯥꯛꯁꯨ ꯇꯥꯏꯕꯪ ꯃꯤꯑꯣꯏꯕꯒꯨꯝꯅ ꯆꯥꯏꯗꯣ꯫ ꯑꯗꯨꯅ ꯏꯄꯥ ꯏꯕꯨꯡꯉꯣꯒꯤ ꯄꯨꯟꯁꯤ ꯋꯥꯔꯤꯗꯣ ꯅꯆꯥ ꯑꯩꯉꯣꯟꯗ ꯑꯃꯨꯛꯇ ꯇꯝꯕꯤꯌꯨ꯫" "ꯏꯄꯥꯒꯤ ꯆꯤꯡꯂꯦꯟꯁꯅꯥ, ꯀꯔꯤꯒꯤꯅꯣ ꯅꯍꯥꯛꯅ ꯍꯧꯈ꯭ꯔꯕ ꯏꯄꯥꯒꯤ ꯋꯥꯔꯤꯁꯤꯡꯗꯨꯕꯨ ꯇꯥꯅꯤꯡꯂꯤꯕꯣ? ꯇꯣꯛꯂꯣ, ꯃꯗꯨꯒꯤ ꯋꯥꯈꯜꯗꯣ ꯊꯥꯗꯣꯛꯑꯣ꯫ ꯏꯄꯥꯅ ꯋꯥꯈꯜ ꯅꯨꯡꯉꯥꯏꯇꯅ ꯂꯩꯔꯤꯕ ꯑꯁꯤꯒꯨꯝ ꯑꯩꯍꯥꯛꯀꯤ ꯋꯥꯔꯤꯗꯣ ꯅꯉꯣꯟꯗ ꯂꯤꯔꯒ ꯅꯍꯥꯛꯁꯨ ꯋꯥꯈꯜ ꯅꯨꯡꯉꯥꯏꯇꯅ ꯂꯩꯔꯛꯀꯅꯤ꯫ ꯑꯗꯨꯅ ꯏꯄꯥꯒꯤ ꯄꯨꯟꯁꯤ ꯋꯥꯔꯤꯗꯣ ꯅꯍꯥꯛ ꯈꯛ ꯇꯥꯅꯤꯡꯂꯒꯅꯨ꯫" "ꯏꯄꯥ ꯏꯕꯨꯡꯉꯣ, ꯑꯩꯍꯥꯛꯁꯤꯕꯨ ꯅꯍꯥꯛꯀꯤ ꯅꯆꯥ ꯅꯠꯇ꯭ꯔꯕꯔꯥꯅꯦ? ꯃꯄꯥ ꯑꯃꯒꯤ ꯄꯨꯟꯁꯤ ꯋꯥꯔꯤꯗꯨ ꯃꯆꯥ ꯑꯣꯏꯕꯁꯤꯡꯅ ꯈꯪꯐꯝ ꯊꯣꯛꯇꯕ꯭ꯔꯥ? ꯏꯄꯥ ꯏꯕꯨꯡꯉꯣꯅ ꯋꯥꯔꯤꯗꯣ ꯅꯆꯥ ꯑꯩꯒꯤ ꯏꯐꯝꯗ ꯂꯤꯕꯤꯅꯤꯡꯗ꯭ꯔꯤꯕ ꯑꯗꯨꯅ ꯇꯥꯛꯄꯗꯤ ꯑꯩꯍꯥꯛꯁꯤ ꯅꯆꯥ ꯑꯣꯏꯅ ꯈꯟꯗꯦ ꯍꯥꯏꯕ ꯇꯥꯛꯄꯅꯤ꯫" "ꯑꯣ, ꯏꯄꯥꯒꯤ ꯆꯤꯡꯂꯦꯟꯁꯅꯥ, ꯅꯍꯥꯛꯀꯤ ꯋꯥꯈꯜꯅ ꯑꯗꯨ ꯌꯧꯅ ꯈꯜꯂꯕ? ꯐꯔꯦ, ꯐꯔꯦ, ꯏꯄꯥ ꯋꯥꯔꯤꯗꯣ ꯂꯤꯔꯒꯦ, ꯇꯥꯔꯣ꯫" ꯃꯁꯤꯗꯒꯤꯗꯤ ꯃꯤꯖꯥꯎ ꯑꯗꯨꯅ ꯃꯥꯒꯤ ꯍꯧꯈ꯭ꯔꯕ ꯄꯨꯟꯁꯤ ꯋꯥꯔꯤꯗꯨ ꯂꯤꯕ ꯍꯧꯔꯛꯈꯤ꯫ "ꯑꯩꯒꯤ ꯃꯤꯡ ꯃꯆꯥ ꯏꯕꯨꯡꯉꯣ ꯃꯣꯔꯥꯝꯕ ꯀꯧꯏ꯫ ꯑꯩꯍꯥꯛ ꯊꯪꯅꯕ ꯂꯩꯕꯥꯛ ꯑꯁꯤꯒꯤ ꯃꯇꯤꯛ ꯃꯊꯧꯅꯥ ꯂꯩꯔꯕ ꯅꯤꯡꯊꯧ ꯀꯣꯏꯔꯦꯟꯒꯤ ꯑꯃꯠꯇ ꯄꯣꯛꯆꯕ ꯃꯆꯥꯅꯨꯄꯥꯅꯤ꯫ ꯅꯣꯡꯃ ꯈꯨꯟꯒꯤ ꯂꯥꯏ ꯍꯔꯥꯎꯕ ꯃꯇꯝꯗ ꯏꯃꯥ ꯑꯃꯥꯏꯕꯤ ꯑꯃꯅ ꯂꯥꯏꯐꯥꯎ ꯑꯃꯈꯛ ꯐꯥꯎꯔꯛꯈꯤ꯫ ꯃꯗꯨꯗꯤ ꯑꯩꯈꯣꯏꯒꯤ ꯂꯩꯕꯥꯛ ꯑꯗꯨꯒꯤ ꯈꯨꯟꯖꯤꯟꯗ ꯂꯩꯕ ꯁꯪꯒꯣꯝ ꯇꯨꯔꯦꯜꯒꯤ ꯇꯣꯔꯕꯥꯟꯗ ꯂꯥꯏꯔꯦꯝꯕꯤ ꯑꯍꯨꯝꯈꯛ ꯍꯦꯛ ꯍꯦꯛ ꯂꯥꯛꯇꯨꯅ ꯄꯣꯊꯥꯏ꯫ ꯃꯈꯣꯏ ꯑꯍꯨꯝꯒꯤ ꯃꯅꯨꯡꯗ ꯑꯩꯒꯤ ꯄꯨꯛꯅꯤꯡꯅ ꯈꯣꯏꯗꯥꯖꯕ ꯑꯃ ꯈꯟꯗꯨꯅ ꯇꯥꯂꯣꯏꯁꯤꯡꯗ ꯆꯠꯍꯜꯂꯨ꯫ ꯀꯔꯤꯒꯨꯝꯕ ꯊꯕꯛꯁꯤ ꯄꯥꯡꯊꯣꯛꯇꯕ ꯇꯥꯔꯒꯗꯤ ꯑꯩꯈꯣꯏꯒꯤ ꯂꯩꯕꯥꯛꯁꯤ ꯌꯦꯛꯅꯕ ꯀꯌꯥꯅ ꯂꯥꯡꯒꯣꯏꯁꯤꯟꯗꯨꯅ ꯎꯠ ꯑꯣꯟꯈ꯭ꯔꯒꯅꯤ ꯍꯥꯏꯔꯝꯃꯤ꯫ ꯃꯔꯝ ꯑꯁꯤꯗꯒꯤ ꯑꯩꯅ ꯂꯥꯏꯔꯦꯝꯕꯤ ꯑꯍꯨꯝꯗꯨꯒꯤ ꯃꯅꯥꯛꯇ ꯁꯪꯒꯣꯝ ꯇꯨꯔꯦꯜꯒꯤ ꯇꯣꯔꯕꯥꯟ ꯇꯝꯅ ꯂꯥꯛꯄꯅꯤ꯫ ꯑꯗꯨꯕꯨ ꯐꯠꯇ꯭ꯔꯕ ꯃꯍꯩ ꯍꯩꯔꯕꯤ, ꯍꯤꯡꯆꯥꯕꯤꯒꯨꯝꯕꯤ ꯅꯨꯄꯤ ꯑꯍꯨꯝꯈꯛꯅ ꯑꯩꯕꯨ ꯂꯥꯡꯒꯣꯏꯁꯤꯟꯗꯨꯅ ꯐꯥꯖꯤꯟꯕꯤꯈꯤ꯫ ꯑꯗꯨꯒ ꯃꯈꯣꯏꯒ ꯄꯨꯟꯅ ꯂꯩꯃꯤꯟꯅꯅꯕ ꯋꯥꯐꯝ ꯀꯌꯥ ꯑꯃꯁꯨ ꯍꯥꯏꯔꯛꯈꯤꯕꯅꯤ꯫ ꯑꯗꯨꯕꯨ ꯃꯗꯨ ꯑꯩꯅ ꯌꯥꯈꯤꯗꯦ꯫ ꯃꯈꯣꯏꯅ ꯍꯥꯏꯕ ꯌꯥꯗꯦ, ꯏꯟꯗꯦ ꯍꯥꯏꯗꯨꯅ ꯑꯩꯍꯥꯛꯀꯤ ꯊꯋꯥꯏꯁꯦ ꯃꯈꯣꯏꯅ ꯐꯥꯖꯤꯜꯂꯒ ꯊꯝꯈ꯭ꯔꯤꯕꯅꯤ꯫ ꯑꯗꯨꯒ ꯊꯋꯥꯏ ꯌꯥꯎꯗ꯭ꯔꯕ ꯃꯤꯖꯥꯎ ꯍꯤꯡꯆꯥꯕ ꯑꯃꯒꯤ ꯁꯛꯂꯣꯟꯗ ꯃꯐꯝ ꯑꯁꯤꯗ ꯊꯥꯔꯛꯇꯨꯅ ꯂꯩꯔꯤꯕ ꯑꯁꯤꯅꯤ꯫ ꯑꯩꯍꯥꯛꯀꯤ ꯌꯨꯝ ꯃꯥꯏꯀꯩ ꯄꯥꯡꯅꯅꯕ ꯂꯝꯕꯤꯁꯨ ꯑꯃꯠꯇ ꯂꯩꯈꯤꯗ꯭ꯔꯦ꯫ ꯃꯔꯝꯗꯤ ꯑꯩꯍꯥꯛꯇꯤ ꯊꯋꯥꯏ ꯌꯥꯎꯗ꯭ꯔꯕ ꯑꯁꯤꯕ ꯑꯃꯅꯤ꯫ ꯑꯗꯨꯅ ꯎꯄꯥꯏ ꯂꯩꯇꯅ ꯃꯐꯝꯁꯤꯗ ꯄꯨꯟꯁꯤꯁꯦ ꯂꯦꯜꯂꯤꯕꯅꯤ꯫" ꯆꯤꯡꯂꯦꯟꯁꯅꯥ ꯁꯣꯔ ꯑꯁꯥꯡꯕ ꯑꯃꯈꯛ ꯍꯣꯟꯗꯣꯛꯂꯒ ꯇꯞꯅ ꯍꯥꯏꯔꯝꯃꯤ, "ꯑꯗꯨꯗꯤ ꯏꯄꯥ ꯏꯕꯨꯡꯉꯣ, ꯅꯍꯥꯛꯄꯨ ꯍꯥꯟꯅꯒꯤ ꯐꯤꯕꯝꯗ ꯑꯃꯨꯛ ꯍꯟꯖꯤꯜꯂꯛꯅꯕꯒꯤ ꯂꯝꯕꯤꯗꯤ ꯑꯃꯠꯇ ꯂꯩꯇꯕ꯭ꯔꯥ?" "ꯀꯔꯤꯒꯤ ꯂꯩꯇꯅꯤ? ꯑꯗꯨꯕꯨ ꯃꯗꯣ ꯈꯜꯂꯨꯔꯒꯅꯨ, ꯀꯔꯤꯁꯨ ꯀꯥꯟꯅꯕ ꯐꯪꯂꯔꯣꯏ꯫" "ꯏꯄꯥ ꯏꯕꯨꯡꯉꯣ, ꯂꯝꯕꯤꯗꯨ ꯂꯩꯔꯕꯗꯤ ꯃꯗꯣ ꯅꯆꯥꯗ ꯇꯥꯛꯄꯤꯌꯨ꯫" "ꯏꯄꯥꯒꯤ ꯆꯤꯡꯂꯦꯟꯁꯅꯥ, ꯅꯍꯥꯛ ꯃꯗꯨ ꯑꯩꯉꯣꯟꯗ ꯑꯃꯨꯛ ꯍꯟꯅ ꯍꯪꯂꯒꯅꯨ꯫ ꯏꯄꯥꯅ ꯅꯍꯥꯛꯄꯨ ꯑꯋꯥꯐꯝꯗ ꯇꯥꯍꯟꯅꯤꯡꯗꯦꯅꯦ꯫ ꯏꯄꯥ ꯏꯕꯨꯡꯉꯣ, ꯅꯆꯥꯗ ꯃꯗꯣ ꯑꯃꯨꯛꯇꯗꯤ ꯇꯥꯛꯄꯤꯌꯨ꯫" ꯑꯁꯨꯝꯅ ꯆꯤꯡꯂꯦꯟꯁꯅꯥꯅ ꯒꯤꯔꯤ ꯒꯤꯔꯤ ꯇꯛꯃꯜꯂꯕ ꯑꯗꯨꯗ ꯃꯤꯖꯥꯎ ꯑꯗꯨꯅꯁꯨ ꯍꯥꯏꯅꯤꯡꯗꯕ ꯇꯥꯔꯒꯁꯨ ꯍꯥꯏꯔꯛꯂꯝꯃꯤ, "ꯑꯩꯍꯥꯛꯀꯤ ꯊꯋꯥꯏꯗꯣ ꯍꯧꯖꯤꯛꯁꯨ ꯃꯈꯣꯏ ꯑꯍꯨꯝꯒꯤ ꯃꯈꯨꯠꯇ ꯑꯗꯨꯃꯛ ꯂꯩꯔꯤ꯫ ꯊꯋꯥꯏꯗꯨꯕꯨ ꯃꯈꯣꯏꯗꯒꯤ ꯂꯧꯗꯨꯅ ꯑꯩꯍꯥꯛꯀꯤ ꯍꯛꯆꯥꯡ ꯑꯁꯤꯗ ꯍꯥꯞꯆꯤꯜꯂꯕꯗꯤ ꯑꯩꯍꯥꯛ ꯍꯥꯟꯅꯒꯤ ꯃꯤꯑꯣꯏꯕꯗꯨꯗ ꯑꯃꯨꯛ ꯑꯣꯜꯂꯛꯀꯗꯧꯔꯤꯕꯅꯤ꯫" "ꯑꯣ, ꯐꯔꯦ꯫ ꯑꯗꯨꯗꯤ ꯏꯄꯥ ꯏꯕꯨꯡꯉꯣ, ꯐꯠꯇ꯭ꯔꯕ ꯍꯤꯡꯆꯥ ꯑꯍꯨꯝꯗꯨꯗꯤ ꯀꯗꯥꯏꯋꯥꯏꯗ ꯂꯩꯕꯒꯦ?" "ꯏꯄꯥꯒꯤ ꯏꯕꯨꯡꯉꯣ, ꯑꯩꯅ ꯅꯉꯣꯟꯗ ꯆꯪꯕ ꯌꯥꯗꯦ ꯍꯥꯏꯗꯨꯅ ꯁꯤꯟꯅꯈꯤꯕ ꯂꯩꯔꯥꯡꯇꯅ ꯊꯜꯂꯕ ꯃꯐꯝꯗꯣ ꯃꯈꯣꯏꯒꯤ ꯂꯩꯐꯝꯅꯤ꯫ ꯏꯕꯨꯡꯉꯣ, ꯅꯍꯥꯛ ꯃꯐꯝꯗꯨꯗ ꯈꯛ ꯆꯪꯒꯦ ꯈꯟꯒꯅꯨ꯫ ꯐꯔꯦ, ꯐꯔꯦ, ꯑꯍꯤꯡꯁꯤꯁꯨ ꯐꯅ ꯊꯦꯡꯂꯦ꯫ ꯅꯍꯥꯛ ꯄꯣꯊꯥꯅꯕ ꯇꯧꯔꯣꯀꯣ, ꯏꯄꯥꯁꯨ ꯄꯣꯊꯥꯔꯒꯦ꯫" ꯃꯁꯤꯗꯒꯤꯗꯤ ꯃꯈꯣꯏ ꯑꯅꯤ ꯑꯗꯨꯃꯛ ꯇꯨꯝꯅꯈ꯭ꯔꯦ꯫ ꯃꯊꯪꯒꯤ ꯑꯌꯨꯛꯇ ꯆꯤꯡꯂꯦꯟꯁꯅꯥꯅ ꯌꯥꯎ ꯃꯌꯥꯝꯗꯨ ꯍꯣꯏꯔꯒ ꯂꯝꯄꯥꯛ ꯑꯗꯣꯝꯗ ꯂꯥꯛꯂꯝꯃꯤ꯫ ꯆꯠꯂꯝꯗꯥꯏꯒꯤ ꯃꯤꯀꯨꯞꯇ ꯃꯤꯖꯥꯎ ꯃꯣꯔꯥꯝꯕꯅ ꯆꯤꯡꯂꯦꯟꯁꯅꯥꯗ ꯍꯟꯅ ꯍꯟꯅ ꯍꯤꯡꯆꯥꯕꯤ ꯑꯍꯨꯝꯗꯨꯒꯤ ꯂꯩꯐꯝꯗ ꯆꯪꯈꯤꯗꯅꯕ ꯍꯥꯏꯔꯝꯃꯤ꯫ ꯑꯁꯨꯝꯅ ꯅꯨꯃꯤꯠ ꯈꯔꯗꯤ ꯍꯧꯈ꯭ꯔꯦ꯫ ꯅꯣꯡꯃ ꯍꯥꯟꯅꯒꯤ ꯃꯇꯧꯒꯨꯝꯅ ꯆꯤꯡꯂꯦꯟꯁꯅꯥꯗꯨ ꯌꯥꯎꯁꯤꯡꯗꯨ ꯍꯣꯏꯔꯒ ꯂꯝꯄꯥꯛꯂꯣꯝꯗ ꯂꯥꯛꯂꯝꯃꯤ꯫ ꯃꯐꯝꯗꯨ ꯌꯧꯔꯕꯗ ꯌꯥꯎꯁꯤꯡꯗꯨ ꯁꯖꯤꯛ ꯆꯥꯔꯒ ꯂꯩꯔꯝꯃꯤ꯫ ꯑꯗꯨꯒ ꯆꯤꯡꯂꯦꯟꯁꯅꯥꯗꯤ ꯎꯖꯥꯎ ꯑꯃꯗ ꯀꯥꯈꯠꯂꯒ ꯃꯈꯨꯠꯇ ꯕꯥꯁꯤ ꯑꯃꯈꯛ ꯄꯥꯏꯔꯒ ꯍꯤꯡꯆꯥꯕꯤ ꯑꯍꯨꯝꯗꯨꯒꯤ ꯂꯩꯐꯝ ꯑꯗꯣꯝꯗ ꯌꯦꯡꯂꯝꯃꯤ꯫ ꯃꯇꯝ ꯑꯁꯤꯃꯛꯇꯗ ꯐꯖꯈ꯭ꯔꯕ ꯂꯩꯔꯥꯡꯁꯤꯡ ꯑꯗꯨꯒꯤ ꯃꯔꯛꯇ ꯀꯔꯤꯒꯨꯝꯕ ꯑꯔꯪꯕ ꯃꯉꯥꯜꯒꯨꯝ ꯇꯧꯕ ꯀꯔꯤꯒꯨꯝꯕ ꯈꯔ ꯄꯥꯏꯕꯒꯨꯝ ꯇꯧꯔꯝꯃꯤ꯫ ꯆꯤꯡꯂꯦꯟꯁꯅꯥ ꯃꯈꯣꯏꯁꯤꯡꯗꯨ ꯍꯤꯡꯆꯥꯕꯤ ꯑꯍꯨꯝꯗꯨ ꯑꯣꯏꯔꯝꯒꯅꯤ ꯍꯥꯏꯅ ꯈꯜꯂꯝꯃꯤ꯫ ꯃꯔꯝ ꯑꯗꯨꯅ ꯃꯈꯨꯠꯇ ꯄꯥꯏꯔꯤꯕ ꯕꯥꯁꯤꯗꯨ ꯌꯥꯝꯅ ꯅꯨꯡꯁꯤꯕ ꯁꯨꯔꯗ ꯈꯣꯡꯕ ꯍꯧꯔꯛꯂꯝꯃꯤ꯫ ꯆꯤꯡꯂꯦꯟꯁꯅꯥ ꯍꯥꯟꯅꯗꯒꯤꯁꯨ ꯕꯥꯁꯤ ꯈꯣꯡꯕꯁꯤ ꯑꯁꯨꯛꯀꯤ ꯃꯇꯤꯛ ꯍꯩꯔꯝꯃꯤ꯫ ꯃꯍꯥꯛꯀꯤ ꯕꯥꯁꯤꯒꯤ ꯃꯈꯣꯜꯗꯨ ꯇꯥꯔꯨꯕꯗ ꯃꯩꯔꯥꯟꯕꯤ ꯑꯣꯟꯗꯨꯅ ꯄꯥꯏꯔꯝꯕ ꯍꯤꯡꯆꯥꯕꯤ ꯑꯍꯨꯝꯗꯨ ꯂꯩꯁꯤꯡꯗꯨꯒꯤ ꯃꯔꯨꯝꯗꯒꯤ ꯆꯤꯡꯂꯦꯟꯁꯅꯥꯅ ꯂꯩꯔꯤꯕ ꯃꯥꯏꯀꯩ ꯑꯗꯣꯝꯗ ꯆꯦꯞꯊ ꯆꯦꯞꯊ ꯌꯦꯡꯕ ꯍꯧꯔꯛꯂꯝꯃꯤ꯫ ꯃꯁꯤꯗꯒꯤꯗꯤ ꯆꯤꯡꯂꯦꯟꯁꯅꯥꯁꯨ ꯃꯇꯥꯡ ꯆꯞ ꯆꯥꯔꯦ ꯈꯟꯗꯨꯅ ꯎꯖꯥꯎꯗꯨꯗꯒꯤ ꯀꯨꯝꯊꯔꯛꯂꯝꯃꯤ꯫ ꯀꯔꯤꯁꯨ ꯈꯪꯗꯕ ꯁꯥꯔꯒ ꯍꯦꯟꯅ ꯍꯦꯟꯅ ꯅꯨꯡꯁꯤꯕ ꯁꯨꯔꯗ ꯕꯥꯁꯤ ꯈꯣꯡꯂꯝꯃꯤ꯫ ꯍꯤꯡꯆꯥꯕꯤ ꯑꯍꯨꯝꯗꯨꯁꯨ ꯅꯨꯡꯁꯤꯔꯕ ꯕꯥꯁꯤꯒꯤ ꯁꯨꯔꯗꯨꯗ ꯆꯤꯡꯂꯦꯟꯁꯅꯥꯒꯤ ꯑꯀꯣꯏꯕꯗ ꯀꯣꯏꯅ ꯀꯣꯏꯅ ꯖꯒꯣꯏ ꯁꯥꯔꯒ ꯄꯥꯏꯔꯝꯃꯤ꯫ ꯆꯤꯡꯂꯦꯟꯁꯅꯥꯁꯨ ꯂꯦꯞꯇꯅ ꯑꯗꯨꯃꯛ ꯈꯣꯡꯂꯝꯃꯤ꯫ ꯃꯇꯝꯗꯤ ꯑꯁꯨꯝ ꯑꯁꯨꯝ ꯊꯦꯡꯖꯤꯜꯂꯛꯄꯅ ꯅꯨꯃꯤꯠ ꯇꯥꯁꯤꯜꯂꯛꯀꯗꯧꯔꯦ꯫ ꯃꯇꯝ ꯑꯁꯤꯗ ꯆꯤꯡꯂꯦꯟꯁꯅꯥꯅ ꯈꯣꯡꯂꯝꯕ ꯕꯥꯁꯤꯗꯨ ꯂꯦꯞꯈ꯭ꯔꯦ꯫ ꯍꯤꯡꯆꯥꯕꯤ ꯑꯃꯅ ꯍꯥꯏꯔꯝꯃꯤ, "ꯏꯁ, ꯅꯍꯥꯛꯀꯤ ꯕꯥꯁꯤꯒꯤ ꯁꯨꯔꯗ ꯑꯩꯈꯣꯏ ꯑꯍꯨꯝꯗꯤ ꯄꯨꯡꯉꯥꯎ ꯍꯦꯛ ꯉꯥꯎꯈ꯭ꯔꯦ꯫ ꯀꯔꯤꯒꯤꯅꯣ ꯂꯦꯞꯂꯤꯕꯗꯣ? ꯃꯈꯥ ꯇꯥꯅ ꯈꯣꯡꯂꯛꯈꯣ꯫" "ꯍꯦ ꯅꯤꯡꯊꯤꯖꯔꯕꯤ, ꯅꯅꯥꯏ ꯇꯣꯜꯂꯕ ꯑꯩꯍꯥꯛꯀꯤ ꯁꯣꯜꯂꯕ ꯏꯄꯥꯅ ꯃꯆꯥ ꯑꯩꯕꯨ ꯉꯥꯏꯔꯒ ꯂꯩꯔꯝꯅꯤ꯫ ꯑꯍꯤꯡꯒꯤ ꯃꯇꯝ ꯑꯣꯏꯁꯤꯜꯂꯛꯂꯕ ꯑꯁꯤꯗ ꯑꯃꯨꯛꯀ ꯍꯦꯟꯅ ꯅꯨꯡꯁꯥ ꯊꯤꯔꯝꯂꯒꯅꯤ꯫ ꯑꯩꯍꯥꯛ ꯉꯁꯤꯒꯤ ꯑꯣꯏꯅꯗꯤ ꯍꯟꯈ꯭ꯔꯒꯦ꯫ ꯍꯌꯦꯡ ꯏꯅꯨꯡ ꯇꯩꯅ ꯉꯥꯟꯕꯒ ꯌꯥꯎꯁꯤꯡꯁꯤ ꯁꯦꯟꯕ ꯑꯃꯨꯛ ꯂꯥꯛꯆꯒꯗꯧꯔꯤꯕꯅꯤ꯫ ꯃꯇꯝ ꯑꯗꯨꯗ ꯍꯦꯟꯅ ꯐꯖꯕ ꯁꯨꯔ ꯑꯃꯗ ꯕꯥꯁꯤ ꯑꯃꯨꯛ ꯈꯣꯡꯖꯔꯒꯦ꯫ ꯉꯁꯤꯒꯤ ꯑꯣꯏꯅꯗꯤ ꯑꯩꯕꯨ ꯊꯥꯗꯣꯛꯄꯤꯔꯣ꯫" "ꯐꯔꯦ, ꯐꯔꯦ꯫ ꯅꯍꯥꯛꯅ ꯑꯗꯨꯝꯅ ꯍꯥꯏꯔꯕꯅꯤꯅ ꯉꯁꯤꯒꯤ ꯑꯣꯏꯅꯗꯤ ꯅꯍꯥꯛ ꯆꯠꯆꯔꯣ꯫ ꯑꯗꯨꯕꯨ ꯀꯔꯤꯒꯨꯝꯕ ꯅꯍꯥꯛꯅ ꯍꯥꯏꯈꯤꯕ ꯋꯥꯗꯣ ꯉꯥꯛꯇꯕ ꯇꯥꯔꯒꯗꯤ ꯅꯍꯥꯛ ꯁꯣꯏꯗꯅꯃꯛ ꯈꯨꯗꯣꯡꯊꯤꯕ ꯇꯥꯒꯅꯤꯀꯣ꯫" "ꯑꯩꯍꯥꯛꯄꯨ ꯊꯥꯖꯕꯤꯌꯨ ꯅꯅꯥꯏ, ꯑꯩꯍꯥꯛ ꯍꯌꯦꯡ ꯁꯣꯏꯗꯅ ꯂꯥꯛꯆꯒꯦ꯫" ꯑꯁꯨꯝꯅ ꯍꯤꯡꯆꯥꯕꯤ ꯑꯍꯨꯝꯗꯨꯗ ꯊꯥꯖꯕ ꯄꯤꯔꯝꯂꯕ ꯃꯇꯨꯡ, ꯆꯤꯡꯂꯦꯟꯁꯅꯥ ꯌꯥꯎꯁꯤꯡꯗꯨ ꯍꯣꯏꯔꯒ ꯃꯣꯔꯥꯝꯕꯒꯤ ꯃꯅꯥꯛꯇ ꯍꯜꯂꯛꯂꯝꯃꯤ꯫ ꯑꯗꯨꯕꯨ ꯃꯍꯥꯛ ꯍꯤꯡꯆꯥꯕꯤ ꯑꯍꯨꯝꯗꯨ ꯊꯦꯡꯅꯔꯛꯄꯒꯤ ꯋꯥꯗꯨꯗꯤ ꯇꯝꯊꯣꯛꯂꯝꯗꯦ꯫ ꯅꯣꯡꯃ ꯅꯤꯅꯤꯗꯤ ꯆꯤꯡꯂꯦꯟꯁꯅꯥꯅ ꯍꯤꯡꯆꯥꯕꯤ ꯑꯍꯨꯝ ꯑꯗꯨꯕꯨ ꯃꯍꯥꯛꯀꯤ ꯕꯥꯁꯤꯒꯤ ꯁꯨꯔꯗ ꯍꯦꯟꯅ ꯍꯦꯟꯅ ꯉꯥꯎꯍꯜꯂꯝꯃꯤ꯫ ꯅꯣꯡꯃꯒꯤ ꯅꯨꯃꯤꯠꯅꯤ꯫ ꯍꯥꯟꯅꯒꯤ ꯃꯇꯧꯒꯨꯝ ꯆꯤꯡꯂꯦꯟꯁꯅꯥꯅ ꯅꯨꯡꯁꯤꯕ ꯁꯨꯔꯗ ꯕꯥꯁꯤꯗꯨ ꯈꯣꯡꯂꯝꯃꯤ꯫ ꯍꯤꯡꯆꯥꯕꯤ ꯑꯍꯨꯝ ꯑꯗꯨꯕꯨ ꯖꯒꯣꯏ ꯁꯥꯍꯜꯂꯝꯃꯤ꯫ ꯃꯇꯝ ꯑꯁꯤꯗ ꯆꯤꯡꯂꯦꯟꯁꯅꯥꯅ ꯂꯥꯂꯣꯡ ꯑꯃꯈꯛ ꯁꯤꯜꯂꯝꯃꯤ꯫ ꯃꯈꯨꯠꯇ ꯄꯥꯏꯔꯝꯕ ꯕꯥꯁꯤꯗꯨ ꯂꯩꯃꯥꯏꯗ ꯇꯥꯍꯜꯂꯝꯃꯤ꯫ ꯃꯗꯨꯗ ꯍꯤꯡꯆꯥꯕꯤ ꯑꯍꯨꯝ ꯑꯗꯨꯅ ꯖꯒꯣꯏ ꯁꯥꯔꯛꯄ ꯃꯇꯝꯗ ꯕꯥꯁꯤꯗꯨ ꯃꯈꯣꯡꯅ ꯅꯦꯠꯈꯥꯏꯕꯗꯒꯤ ꯀꯥꯏꯔꯝꯃꯤ꯫ ꯆꯤꯡꯂꯦꯟꯁꯅꯥ ꯃꯊ꯭ꯋꯥꯏ ꯌꯥꯝꯅ ꯅꯨꯡꯉꯥꯏꯇꯕ ꯁꯥꯔꯒ ꯂꯩꯃꯥꯏꯗ ꯃꯆꯦꯠ ꯀꯌꯥ ꯊꯣꯛꯅ ꯀꯥꯏꯔꯕ ꯕꯥꯁꯤꯗꯨ ꯈꯨꯟꯒꯠꯂꯝꯃꯤ, ꯑꯗꯨꯒ ꯀꯞꯁꯤꯟꯅꯔꯝꯃꯤ꯫ "ꯑꯣ, ꯃꯥꯡꯂꯦ, ꯃꯥꯡꯂꯦ꯫ ꯍꯥ ꯄꯂꯦꯝ ꯑꯄꯣꯛꯄꯤ, ꯅꯆꯥꯕꯨ ꯋꯥꯔꯧꯕꯤꯒꯅꯨꯀꯣ꯫ ꯄꯂꯦꯝ ꯏꯃꯥ ꯅꯍꯥꯛꯅ ꯁꯤꯟꯅꯕꯤꯔꯝꯕ ꯕꯥꯁꯤꯁꯦ ꯅꯆꯥꯅ ꯆꯦꯛꯁꯤꯜꯍꯧꯗꯕꯗꯒꯤ ꯀꯥꯏꯈ꯭ꯔꯦꯗꯣ꯫" ꯍꯤꯡꯆꯥꯕꯤ ꯑꯍꯨꯝꯗꯨꯅ ꯆꯤꯡꯂꯦꯟꯁꯅꯥꯕꯨ ꯊꯦꯝꯖꯤꯟꯕꯤꯔꯝꯃꯤ, ꯑꯗꯨꯒ ꯍꯥꯏꯔꯝꯃꯤ, "ꯅꯨꯄꯥ ꯃꯆꯥ, ꯇꯣꯛꯂꯣ, ꯀꯞꯂꯒꯅꯨ꯫ ꯅꯍꯥꯛꯀꯤ ꯏꯃꯥꯅ ꯄꯤꯔꯝꯕ ꯕꯥꯁꯤ ꯑꯁꯤꯒ ꯆꯞ ꯃꯥꯟꯅꯕ ꯕꯥꯁꯤ ꯑꯃ ꯑꯩꯈꯣꯏ ꯃꯔꯤ ꯆꯪꯗꯨꯅ ꯁꯥꯔꯁꯤ꯫" "ꯃꯗꯣ ꯑꯣꯏꯊꯣꯛꯂꯔꯣꯏꯗꯕ ꯋꯥꯐꯝꯅꯤ꯫ ꯃꯔꯝꯗꯤ ꯕꯥꯁꯤꯁꯦ ꯇꯔꯥꯏ ꯇꯔꯥꯏꯅ ꯁꯦꯝꯈꯤꯕ ꯅꯠꯇꯦ꯫ ꯆꯍꯤ 7 ꯆꯨꯞꯅ ꯍꯧꯔꯛꯂꯕ ꯍꯩꯈꯥ ꯄꯥꯝꯕꯤꯒꯤ ꯃꯌꯥꯏ ꯆꯕꯨꯛꯇꯒꯤ ꯎ ꯂꯧꯔꯒ ꯁꯥꯈꯤꯕꯅꯤ꯫ ꯑꯗꯨꯅ ꯕꯥꯁꯤꯁꯦ ꯑꯃꯨꯛ ꯍꯟꯅ ꯁꯥꯕ ꯍꯥꯏꯕꯁꯦ ꯑꯣꯏꯊꯣꯛꯇꯕꯅꯤ꯫ ꯍꯧꯖꯤꯛꯄꯨ ꯀꯗꯥꯏꯗꯒꯤ ꯆꯍꯤ 7 ꯆꯨꯞꯅ ꯍꯧꯔꯛꯂꯕ ꯍꯩꯈꯥ ꯄꯥꯝꯕꯤꯗꯨ ꯊꯤꯔꯨꯒꯗꯧꯔꯤꯕꯅꯣ?" "ꯅꯨꯄꯥ ꯃꯆꯥ, ꯃꯗꯨꯒꯤ ꯑꯣꯏꯔꯕꯗꯤ ꯅꯍꯥꯛ ꯋꯥꯒꯅꯨ꯫ ꯆꯍꯤ 7 ꯆꯨꯞꯅ ꯍꯧꯔꯛꯂꯕ ꯍꯩꯈꯥ ꯄꯥꯝꯕꯤ ꯑꯃꯈꯛ ꯑꯩꯈꯣꯏꯒꯤ ꯃꯐꯝꯁꯤꯗ ꯍꯧꯔꯒ ꯂꯩ꯫ ꯃꯗꯨꯗꯒꯤ ꯍꯦꯛꯇꯃꯛ ꯅꯍꯥꯛꯀꯤ ꯕꯥꯁꯤꯗꯣ ꯁꯥꯔꯁꯤ꯫" ꯑꯁꯨꯝꯅ ꯍꯥꯏꯅꯔꯒ ꯃꯈꯣꯏ ꯃꯔꯤꯃꯛ ꯍꯩꯈꯥ ꯄꯥꯝꯕꯤꯗꯨꯒꯤ ꯃꯅꯥꯛꯇ ꯂꯥꯛꯂꯝꯃꯤ꯫ ꯍꯤꯡꯆꯥꯕꯤ ꯑꯃꯅ ꯆꯤꯡꯂꯦꯟꯁꯅꯥꯗ ꯁꯤꯡꯖꯪ ꯑꯃ ꯄꯤꯔꯒ ꯎꯗꯨ ꯌꯥꯜꯂꯨꯔꯣ ꯍꯥꯏꯔꯝꯃꯤ꯫ ꯆꯤꯡꯂꯦꯟꯁꯅꯥꯁꯨ ꯁꯤꯡꯖꯪꯗꯨ ꯄꯥꯏꯔꯒ ꯍꯩꯈꯥ ꯄꯥꯝꯕꯤꯗꯨꯕꯨ ꯌꯥꯟꯕ ꯍꯧꯔꯝꯃꯤ꯫ ꯆꯍꯤ 7 ꯆꯨꯞꯅ ꯍꯧꯔꯛꯄ ꯑꯣꯏꯕꯅ ꯍꯩꯈꯥ ꯄꯥꯝꯕꯤꯗꯨ ꯌꯥꯟꯕꯗ ꯃꯉꯝ ꯏꯁꯥꯟ ꯁꯥꯜꯂꯝꯗꯦ꯫ ꯄꯥꯝꯕꯤꯗꯨꯒꯤ ꯃꯀꯨꯗꯨꯁꯨ ꯑꯁꯨꯛꯀꯤ ꯃꯇꯤꯛ ꯊꯥꯔꯝꯃꯤ꯫ ꯃꯁꯤꯗꯒꯤ ꯆꯤꯡꯂꯦꯟꯁꯅꯥꯅ ꯎꯀꯨ ꯃꯆꯦꯠ ꯑꯃꯕꯨ ꯁꯤꯡꯖꯪ ꯑꯗꯨꯅ ꯍꯤꯒꯠꯂꯝꯃꯤ꯫ ꯑꯗꯨꯒ ꯄꯥꯝꯕꯤꯗꯨꯒꯤ ꯃꯀꯨꯗꯨ ꯐꯛꯅꯕ ꯍꯣꯠꯅꯔꯝꯃꯤ꯫ ꯑꯗꯨꯒ ꯍꯤꯡꯆꯥꯕꯤ ꯑꯍꯨꯝꯗꯨꯗ ꯍꯥꯏꯔꯝꯃꯤ, "ꯎ ꯃꯀꯨꯁꯤ ꯑꯣꯟꯊꯣꯛꯅ ꯀꯟꯈ꯭ꯔꯦ꯫ ꯎꯀꯨꯁꯤ ꯐꯛꯄꯗ ꯅꯈꯣꯏ ꯑꯍꯨꯝꯅ ꯃꯇꯦꯡ ꯑꯃꯨꯛꯇ ꯄꯥꯡꯕꯤꯌꯨ" ꯍꯥꯏꯔꯝꯃꯤ꯫ ꯍꯤꯡꯆꯥꯕꯤ ꯑꯍꯨꯝꯗꯨꯁꯨ ꯆꯦꯟꯁꯤꯜꯂꯛꯂꯝꯃꯤ꯫ ꯎꯀꯨꯗꯨ ꯐꯛꯅꯅꯕ ꯍꯥꯏꯗꯨꯅ ꯌꯥꯝꯅ ꯀꯟꯅ ꯆꯤꯡꯂꯝꯃꯤ꯫ ꯃꯇꯝ ꯑꯁꯤꯗ ꯆꯤꯡꯂꯦꯟꯁꯅꯥꯅ ꯄꯥꯏꯔꯝꯕ ꯎꯀꯨꯗꯨ ꯐꯠ ꯂꯥꯎꯅ ꯊꯥꯗꯣꯔꯛꯄ ꯀꯥꯟꯗꯗꯤ ꯍꯤꯡꯆꯥꯕꯤ ꯑꯍꯨꯝꯒꯤ ꯃꯈꯨꯠꯇꯨ ꯎꯀꯨ ꯑꯀꯟꯕ ꯑꯊꯥꯕ ꯑꯗꯨꯅ ꯆꯞꯁꯤꯟꯈ꯭ꯔꯦ꯫ ꯍꯤꯡꯆꯥꯕꯤ ꯑꯍꯨꯝꯗꯨ ꯃꯈꯨꯠ ꯆꯞꯈꯤꯕꯒꯤ ꯆꯩꯅꯥꯗꯨꯅ ꯃꯔꯝ ꯑꯣꯏꯔꯒ ꯂꯥꯎꯔꯒ ꯀꯞꯂꯝꯃꯤ꯫ ꯑꯗꯨꯒ ꯍꯥꯏꯔꯝꯃꯤ, "ꯅꯨꯄꯥ ꯃꯆꯥ, ꯈꯨꯠ ꯆꯞꯄꯒꯤ ꯆꯩꯅꯥꯅ ꯑꯩꯈꯣꯏꯒꯤ ꯊꯋꯥꯏꯁꯦ ꯊꯥꯒꯗꯧꯔꯦ꯫ ꯑꯩꯈꯣꯏꯕꯨ ꯑꯃꯨꯛꯇ ꯀꯟꯕꯤꯌꯨ" ꯑꯁꯨꯝꯅ ꯍꯥꯏꯔꯝꯃꯤ꯫ ꯆꯤꯡꯂꯦꯟꯁꯅꯥ ꯌꯥꯝꯅ ꯀꯔꯦꯝꯅꯕ ꯃꯤꯅꯣꯛ ꯑꯃꯒ ꯂꯣꯏꯅꯅ ꯈꯨꯝꯂꯛꯂꯝꯃꯤ, "ꯍꯥ? ꯀꯔꯤ? ꯅꯈꯣꯏꯕꯨ ꯀꯟꯕꯤꯕ ꯍꯥꯏꯕ? ꯐꯠꯇ꯭ꯔꯕ ꯅꯈꯣꯏꯗꯤ ꯎꯀꯨꯗꯨꯅ ꯅꯈꯣꯏꯒꯤ ꯅꯈꯨꯠ ꯈꯨꯠꯁꯥꯁꯤꯡꯗꯣ ꯆꯞꯈꯥꯏꯕꯒꯤ ꯆꯩꯅꯥ ꯑꯗꯨꯅ ꯈꯥꯡꯕ ꯉꯝꯗꯕꯗꯒꯤ ꯅꯊ꯭ꯋꯥꯏꯗꯣ ꯃꯥꯡꯖꯈ꯭ꯔꯣ꯫ ꯅꯠꯇꯦ, ꯅꯠꯇꯦ, ꯑꯩꯈꯣꯏ ꯃꯇꯨꯡ ꯇꯥꯔꯛꯄꯗ ꯑꯃꯨꯛ ꯍꯟꯅ ꯇꯥꯏꯕꯪ ꯃꯤꯑꯣꯏꯕꯗ ꯑꯋꯥꯕ ꯇꯥꯍꯜꯂꯔꯣꯏ꯫ ꯑꯃꯨꯛꯇ ꯑꯩꯈꯣꯏꯕꯨ ꯂꯧꯊꯣꯛꯄꯤꯌꯨ꯫" "ꯐꯔꯦ, ꯐꯔꯦ, ꯅꯈꯣꯏꯅ ꯊꯥꯗꯣꯛꯂꯣ ꯍꯥꯏꯔꯕꯗꯤ꯫ ꯃꯖꯥ ꯏꯕꯨꯡꯉꯣ ꯃꯣꯔꯥꯝꯕꯒꯤ ꯊꯋꯥꯏꯗꯨ ꯅꯈꯣꯏꯅ ꯀꯗꯥꯏꯗ ꯐꯥꯖꯤꯜꯂꯒ ꯊꯝꯃꯤ?" "ꯅꯨꯄꯥ ꯃꯆꯥ, ꯃꯖꯥ ꯏꯕꯨꯡꯉꯣ ꯃꯣꯔꯥꯝꯕꯒꯤ ꯊꯋꯥꯏꯗꯨꯗꯤ ꯃꯥꯡꯗ ꯎꯔꯤꯕ ꯑꯩꯈꯣꯏꯒꯤ ꯀꯣꯅꯨꯡꯗꯨꯒꯤ ꯑꯍꯨꯝꯁꯨꯕ ꯊꯣꯡꯅꯥꯎꯒꯤ ꯀꯥꯆꯤꯟꯗ ꯆꯐꯨ ꯃꯆꯥ ꯑꯃꯗ ꯏꯁꯤꯡ ꯑꯣꯜꯍꯟꯗꯨꯅ ꯍꯥꯞꯂꯒ ꯊꯝꯂꯤꯕꯅꯤ꯫" "ꯑꯣ, ꯏꯁꯤꯡ ꯑꯣꯜꯂꯒ ꯊꯝꯂꯤꯕ ꯊꯋꯥꯏꯗꯨꯗꯤ ꯀꯝꯗꯧꯅ ꯃꯖꯥ ꯏꯕꯨꯡꯉꯣ ꯃꯣꯔꯥꯝꯕꯗ ꯑꯃꯨꯛ ꯍꯥꯞꯀꯅꯤ?" "ꯃꯗꯨꯁꯨ ꯍꯥꯏꯔꯒꯦ꯫ ꯃꯖꯥ ꯏꯕꯨꯡꯉꯣ ꯃꯣꯔꯥꯝꯕꯕꯨ ꯂꯩꯃꯥꯏꯗ ꯂꯣꯡꯅ ꯍꯤꯞꯍꯜꯂꯨ, ꯑꯗꯨꯒ ꯃꯍꯥꯛꯀꯤ ꯊꯕꯥꯛ ꯑꯗꯨꯗ ꯑꯍꯨꯝꯂꯛ ꯆꯣꯡꯈꯠꯂꯒ ꯅꯦꯠꯂꯨ꯫ ꯃꯇꯝ ꯑꯗꯨꯗ ꯃꯍꯥꯛꯀꯤ ꯊꯕꯥꯛꯇꯨꯗ ꯑꯍꯣꯕ ꯃꯈꯨꯟ ꯑꯃꯈꯛ ꯐꯥꯠꯇꯣꯔꯛꯀꯅꯤ꯫ ꯃꯈꯨꯟ ꯑꯗꯨꯗ ꯅꯍꯥꯛꯅ ꯆꯐꯨ ꯑꯗꯨꯗꯒꯤ ꯏꯁꯤꯡꯗꯣ ꯍꯩꯖꯤꯟꯒꯗꯕꯅꯤ꯫ ꯃꯇꯝ ꯑꯗꯨꯃꯛꯇꯗ ꯃꯍꯥꯛ ꯇꯥꯏꯕꯪ ꯃꯤꯑꯣꯏꯕ ꯑꯃꯨꯛ ꯑꯣꯜꯂꯛꯀꯗꯧꯔꯤꯕꯅꯤ꯫" "ꯑꯣ, ꯐꯔꯦ, ꯐꯔꯦ꯫ ꯅꯈꯣꯏꯅ ꯑꯗꯨꯝꯅ ꯍꯥꯏꯔꯕꯅꯤꯅ ꯅꯈꯣꯏꯕꯨ ꯑꯩꯅ ꯊꯥꯗꯣꯛꯂꯒꯦꯀꯣ꯫ ꯑꯗꯨꯒꯅꯦ, ꯀꯔꯤꯒꯨꯝꯕ ꯅꯈꯣꯏꯅ ꯃꯇꯨꯡ ꯇꯥꯔꯛꯄꯗ ꯇꯥꯏꯕꯪ ꯃꯤꯑꯣꯏꯕꯗ ꯑꯋꯥ ꯑꯅꯥ ꯄꯤꯕ ꯇꯥꯔꯒꯗꯤ, ꯉꯁꯤ ꯅꯈꯣꯏꯕꯨ ꯂꯥꯛꯅꯔꯤꯕꯁꯤꯗꯒꯤ ꯑꯃꯨꯛꯀ ꯍꯦꯟꯅ ꯂꯥꯛꯅꯒꯗꯕꯅꯤ꯫" ꯑꯁꯨꯝꯅ ꯍꯥꯏꯔꯗꯨꯅ ꯍꯤꯡꯆꯥꯕꯤ ꯑꯍꯨꯝꯗꯨ ꯊꯥꯗꯣꯛꯄꯤꯔꯝꯃꯤ꯫ ꯍꯤꯡꯆꯥꯕꯤ ꯑꯍꯨꯝ ꯑꯗꯨꯁꯨ ꯍꯥꯏꯗꯣꯛꯈꯤꯕꯒꯤ ꯃꯇꯨꯡ ꯏꯟꯅ ꯀꯔꯤꯁꯨ ꯍꯥꯏꯗꯅ ꯑꯗꯨꯝ ꯂꯩꯍꯧꯔꯝꯃꯤ꯫ ꯑꯗꯨꯒ ꯅꯨꯄꯥ ꯃꯆꯥ ꯑꯗꯨꯅ ꯃꯣꯔꯥꯝꯕꯒꯤ ꯊꯋꯥꯏꯗꯨ ꯄꯨꯔꯒ ꯍꯜꯂꯛꯂꯝꯃꯤ꯫ ꯑꯁꯣꯝꯗꯅ ꯃꯣꯔꯥꯝꯕꯗꯨ ꯆꯤꯡꯂꯦꯟ ꯁꯅꯥꯅ ꯐꯅ ꯌꯥꯝꯅ ꯊꯦꯡꯂꯕ ꯐꯥꯎꯕ ꯍꯜꯂꯛꯇꯕ ꯑꯗꯨꯗ ꯅꯨꯡꯁꯥ ꯌꯥꯝꯅ ꯊꯤꯔꯝꯃꯤ꯫ ꯉꯥꯏꯍꯥꯛ ꯂꯩꯔꯒꯗꯤ ꯆꯤꯡꯂꯦꯟ ꯁꯅꯥꯁꯨ ꯌꯧꯁꯤꯜꯂꯛꯂꯝꯃꯤ꯫ ꯃꯣꯔꯥꯝꯕꯅ ꯌꯥꯝꯅ ꯁꯥꯎꯅ ꯆꯩꯔꯒ ꯍꯥꯏꯔꯛꯈꯤ, "ꯍꯥꯏ, ꯅꯍꯥꯛꯄꯨ ꯈꯔꯁꯨ ꯉꯟꯅ ꯍꯜꯂꯛꯄ ꯌꯥꯗꯕ꯭ꯔꯣ? ꯑꯁꯨꯛ ꯊꯦꯡꯅ ꯍꯜꯂꯛꯂꯤꯕꯁꯤꯕꯨ ꯀꯔꯤꯒꯤꯅꯣ ꯍꯥꯏꯕ?" ꯆꯤꯡꯂꯦꯟ ꯁꯅꯥ ꯄꯥꯎꯈꯨꯝ ꯀꯔꯤꯁꯨ ꯄꯤꯗꯦ, ꯅꯣꯛꯐꯦꯠ ꯇꯧꯅ ꯑꯗꯨꯃꯛ ꯂꯩ꯫ ꯑꯗꯨꯒ ꯇꯞꯅ ꯍꯥꯏꯔꯝꯃꯤ, "ꯏꯄꯥ ꯏꯕꯨꯡꯉꯣ, ꯂꯩꯃꯥꯏꯁꯤꯗ ꯑꯃꯨꯛꯇꯪ ꯂꯣꯡꯅ ꯍꯤꯞꯄꯤꯌꯨ꯫" ꯄꯤꯔꯛꯂꯤꯕ ꯄꯥꯎꯈꯨꯝꯗꯨꯗ ꯃꯣꯔꯥꯝꯕ ꯃꯃꯤꯠ ꯑꯅꯤꯗꯨ ꯏꯔꯥꯎ ꯂꯥꯎꯊꯣꯛꯂꯝꯃꯤ, ꯉꯛꯅ ꯈꯨꯝꯃꯤ, "ꯍꯥ? ꯀꯔꯤ ꯍꯥꯏꯕ? ꯂꯩꯃꯥꯏ ꯑꯁꯤꯗ ꯂꯣꯡꯅ ꯍꯤꯞꯄꯨ ꯍꯥꯏꯕ? ꯅꯠꯇꯦ, ꯅꯍꯥꯛꯄꯨ ꯉꯥꯎꯔꯕ꯭ꯔꯣ? ꯀꯔꯤꯒꯤꯅꯣ ꯅꯍꯥꯛꯅ ꯍꯤꯞꯄꯨ ꯍꯥꯏꯔꯤꯕꯗꯨꯕꯣ?" "ꯏꯄꯥ ꯏꯕꯨꯡꯉꯣ, ꯅꯆꯥ ꯑꯩꯅ ꯏꯄꯥꯒꯤꯗꯃꯛ ꯃꯃꯜ ꯌꯥꯝꯂꯕ ꯄꯣꯠꯁꯛ ꯑꯃꯈꯛ ꯄꯨꯖꯔꯛꯂꯤꯌꯦ꯫ ꯃꯗꯨꯕꯨ ꯎꯠꯀꯦ ꯇꯧꯕꯅꯤ꯫ ꯑꯃꯨꯛꯇ ꯍꯤꯞꯄꯤꯌꯨ꯫" "ꯍꯣ ꯍꯣ, ꯐꯔꯦꯁꯦ, ꯐꯔꯦꯁꯦ꯫ ꯍꯤꯞꯇꯗꯤ ꯍꯤꯞꯂꯒꯦꯁꯦ꯫" ꯑꯁꯨꯝꯅ ꯍꯥꯏꯔꯒ ꯂꯩꯃꯥꯏꯗ ꯂꯣꯡꯅ ꯍꯤꯞꯈ꯭ꯔꯦ꯫ ꯆꯤꯡꯂꯦꯟ ꯁꯅꯥꯅ ꯃꯣꯔꯥꯝꯕꯒꯤ ꯃꯊꯕꯥꯛ ꯑꯗꯨꯋꯥꯏꯗ ꯀꯥꯈꯠꯂꯝꯃꯤ꯫ ꯑꯍꯨꯝꯂꯛ ꯆꯣꯡꯂꯝꯃꯤ꯫ ꯍꯤꯡꯆꯥꯕꯤ ꯑꯍꯨꯝꯅ ꯍꯥꯏꯔꯛꯈꯤꯕ ꯑꯗꯨꯒꯨꯝ ꯃꯣꯔꯥꯝꯕꯒꯤ ꯃꯊꯕꯥꯛ ꯑꯗꯨꯗ ꯃꯈꯨꯟ ꯑꯃꯈꯛ ꯐꯥꯠꯂꯛꯂꯝꯃꯤ꯫ ꯃꯈꯨꯟ ꯑꯗꯨꯗ ꯉꯁꯥꯏ ꯃꯍꯥꯛꯅ ꯄꯨꯔꯛꯈꯤꯕ ꯆꯐꯨꯗꯨꯗ ꯌꯥꯎꯔꯤꯕ ꯏꯁꯤꯡ ꯑꯣꯜꯂꯕ ꯊꯋꯥꯏꯗꯨ ꯍꯩꯖꯤꯜꯂꯝꯃꯤ꯫ ꯈꯨꯗꯛ ꯑꯗꯨꯗ ꯃꯣꯔꯥꯝꯕꯗꯨ ꯃꯍꯥꯛꯀꯤ ꯑꯁꯦꯡꯕ ꯁꯛꯐꯝꯗ ꯍꯟꯖꯤꯜꯂꯛꯂꯝꯃꯤ꯫ ꯃꯣꯔꯥꯝꯕꯗꯤ ꯍꯔꯥꯎꯕꯒꯤ ꯉꯝꯈꯩ ꯂꯩꯈꯤꯗ꯭ꯔꯦ꯫ ꯆꯤꯡꯂꯦꯟ ꯁꯅꯥꯕꯨ ꯃꯊꯥꯗ ꯆꯦꯠꯅ ꯀꯣꯟꯁꯤꯜꯂꯝꯃꯤ, ꯑꯗꯨꯒ ꯍꯥꯏꯔꯝꯃꯤ, "ꯑꯣ, ꯏꯄꯥꯒꯤ ꯆꯤꯡꯂꯦꯟ ꯁꯅꯥ, ꯅꯍꯥꯛꯇꯤ ꯏꯄꯥꯒꯤ ꯑꯁꯦꯡꯕ ꯏꯆꯥꯅꯤ꯫ ꯑꯩꯍꯥꯛꯀꯤ ꯊꯋꯥꯏ ꯑꯁꯤꯕꯨꯁꯨ ꯅꯍꯥꯛꯅ ꯄꯨꯔꯛꯂꯦ꯫ ꯀꯔꯝꯕ ꯋꯥꯍꯩꯅ ꯅꯍꯥꯛꯄꯨ ꯊꯥꯒꯠꯄ ꯐꯣꯡꯗꯣꯛꯀꯅꯤ? ꯅꯍꯥꯛꯄꯨ ꯏꯆꯥ ꯑꯣꯏꯅ ꯐꯪꯖꯔꯤꯕ ꯑꯩꯁꯦ ꯀꯌꯥꯗ ꯂꯥꯏꯕꯛ ꯐꯈ꯭ꯔꯕꯅꯣ!" "ꯏꯄꯥ ꯏꯕꯨꯡꯉꯣ, ꯃꯁꯤꯗꯤ ꯑꯩꯍꯥꯛꯀꯤ ꯇꯧꯐꯝ ꯊꯣꯛꯄꯅꯤ꯫" "ꯏꯄꯥꯒꯤ ꯆꯤꯡꯂꯦꯟ ꯁꯅꯥ, ꯏꯄꯥ ꯄꯦꯜꯂꯦ꯫ ꯍꯥꯏꯌꯨ, ꯅꯍꯥꯛꯅ ꯏꯄꯥꯒꯤ ꯏꯐꯝꯗꯒꯤ ꯅꯍꯥꯛꯀꯤ ꯃꯅꯥ ꯑꯣꯏꯅ ꯀꯔꯤ ꯄꯥꯝꯃꯤ?" "ꯏꯄꯥ ꯏꯕꯨꯡꯉꯣ, ꯅꯆꯥ ꯑꯩꯅ ꯄꯥꯝꯖꯕ ꯍꯥꯏꯖꯧ ꯍꯥꯏꯔꯕꯗꯤ ꯇꯥꯕꯤꯔꯣ꯫ ꯁꯪꯒꯣꯝ ꯇꯨꯔꯦꯜ ꯌꯧꯒꯗꯕ ꯂꯝꯕꯤꯗꯣ ꯅꯆꯥꯗ ꯇꯥꯛꯄꯤꯌꯨ꯫ ꯑꯗꯨꯒ ꯃꯇꯧ ꯀꯔꯝꯅ ꯂꯥꯏꯔꯦꯝꯕꯤ ꯑꯍꯨꯝꯗꯨꯒꯤ ꯃꯅꯨꯡꯗꯒꯤ ꯄꯂꯦꯝ ꯏꯃꯥ ꯑꯣꯏꯒꯗꯧꯔꯤꯕꯤ ꯑꯗꯨꯕꯨ ꯈꯟꯒꯗꯒꯦ ꯍꯥꯏꯕꯗꯨꯒ ꯇꯥꯛꯄꯤꯌꯨ꯫ ꯑꯗꯨꯒ ꯑꯩꯍꯥꯛꯄꯨ ꯄꯨꯟꯁꯤ ꯆꯨꯞꯄ ꯅꯍꯥꯛꯀꯤ ꯅꯆꯥ ꯑꯣꯏꯍꯟꯕꯤꯌꯨ꯫" ꯃꯣꯔꯥꯝꯕꯁꯨ ꯆꯤꯡꯂꯦꯟꯁꯅꯥꯅ ꯍꯥꯏꯔꯤꯕ ꯈꯨꯗꯤꯡꯗꯨ ꯌꯥꯔꯝꯃꯤ꯫ ꯃꯁꯤꯒꯤ ꯃꯇꯨꯡ ꯆꯥꯛꯂꯦꯟ ꯑꯃ ꯆꯥꯃꯤꯟꯅꯔꯕ ꯃꯇꯨꯡ ꯃꯈꯣꯏ ꯑꯅꯤ ꯄꯣꯊꯥꯈ꯭ꯔꯦ꯫ ꯃꯊꯪꯒꯤ ꯅꯨꯃꯤꯠ ꯅꯣꯡꯉꯥꯜꯂꯛꯂꯕꯗ ꯃꯣꯔꯥꯝꯕ ꯑꯃꯗꯤ ꯆꯤꯡꯂꯦꯟꯁꯅꯥ ꯃꯈꯣꯏ ꯑꯅꯤꯃꯛ ꯌꯥꯎ ꯃꯌꯥꯝꯗꯨ ꯍꯣꯏꯔꯒ ꯃꯣꯔꯥꯝꯕꯒꯤ ꯂꯩꯕꯥꯛ ꯇꯝꯅ ꯂꯥꯛꯂꯝꯃꯤ꯫ ꯃꯐꯝꯗꯨ ꯌꯧꯔꯕꯗ ꯂꯩꯕꯥꯛ ꯃꯤꯌꯥꯝꯅ ꯁꯤꯈ꯭ꯔꯦ ꯍꯥꯏꯅ ꯈꯟꯅꯔꯝꯕ ꯃꯣꯔꯥꯝꯕ ꯑꯃꯨꯛ ꯍꯜꯂꯛꯄꯗꯨꯗ ꯑꯉꯛꯄ ꯍꯔꯥꯎꯕ ꯀꯌꯥꯅ ꯂꯩꯕꯥꯛ ꯃꯤꯌꯥꯝꯗꯨ ꯏꯄꯨꯟ ꯄꯨꯟꯁꯤꯟꯅꯈ꯭ꯔꯦ꯫ ꯀꯣꯅꯨꯡ ꯌꯧꯔꯕꯗ ꯃꯣꯔꯥꯝꯕꯒꯤ ꯃꯄꯥ ꯏꯕꯨꯡꯉꯣ ꯅꯤꯡꯊꯧ ꯀꯣꯏꯔꯦꯡꯅ ꯃꯆꯥ ꯍꯜꯂꯛꯂꯦ ꯇꯥꯕꯗ ꯆꯦꯟꯊꯣꯔꯛꯂꯝꯃꯤ꯫ ꯃꯆꯥꯕꯨ ꯃꯊꯥꯗ ꯆꯦꯖꯦꯠ ꯀꯣꯟꯁꯤꯜꯂꯝꯃꯤ, ꯑꯗꯨꯒ ꯍꯥꯏꯔꯝꯃꯤ, "ꯏꯄꯥꯒꯤ ꯏꯕꯨꯡꯉꯣ ꯃꯣꯔꯥꯝꯕ, ꯏꯆꯥ ꯍꯜꯂꯛꯂꯦꯗꯅ꯫ ꯑꯁꯨꯛ ꯀꯨꯏꯕ ꯃꯇꯝꯁꯦ ꯏꯆꯥꯒꯤ ꯁꯛꯇꯝ ꯎꯗꯅ ꯆꯥꯛꯅ ꯂꯦꯜꯂꯛꯂꯤꯕꯅꯤ꯫ ꯑꯗꯨꯕꯨ ꯉꯥꯏꯈꯣ, ꯅꯍꯥꯛꯀꯤ ꯊꯋꯥꯏꯗꯤ ꯐꯠꯇ꯭ꯔꯕ ꯍꯤꯡꯆꯥꯕꯤꯁꯤꯡ ꯑꯗꯨꯅ ꯂꯧꯈ꯭ꯔꯕꯅꯤ꯫ ꯃꯇꯧ ꯀꯝꯗꯧꯅ ꯅꯍꯥꯛꯅ ꯑꯃꯨꯛ ꯏꯄꯥꯒꯤ ꯅꯥꯛꯇ ꯇꯦꯛꯇ ꯀꯥꯏꯗꯅ ꯍꯜꯂꯛꯂꯤꯕꯅꯣ?" ꯑꯁꯨꯝꯅ ꯍꯪꯉꯤ꯫ ꯃꯁꯤꯗꯒꯤ ꯃꯣꯔꯥꯝꯕꯅ ꯆꯤꯡꯂꯦꯟꯁꯅꯥꯕꯨ ꯃꯄꯥ ꯅꯤꯡꯊꯧꯗ ꯃꯁꯛ ꯇꯥꯛꯂꯝꯃꯤ꯫ ꯊꯣꯛꯈꯤꯕ ꯋꯥꯔꯤ ꯄꯨꯝꯅꯃꯛ ꯇꯝꯂꯝꯃꯤ꯫ ꯅꯤꯡꯊꯧ ꯀꯣꯏꯔꯦꯡ ꯆꯤꯡꯂꯦꯟꯁꯅꯥꯒꯤ ꯍꯩꯁꯤꯡꯕ ꯑꯃꯗꯤ ꯃꯊꯧꯅꯥꯗꯨꯗ ꯄꯦꯟꯖꯔꯝꯃꯤ꯫ ꯌꯥꯝꯅ ꯅꯨꯡꯁꯤꯅ ꯆꯤꯡꯂꯦꯟꯁꯅꯥꯗ ꯍꯥꯏꯔꯝꯃꯤ, "ꯏꯕꯨꯡꯉꯣ, ꯌꯦꯡꯉꯣꯏ, ꯅꯍꯥꯛꯅ ꯑꯩꯍꯥꯛꯀꯤ ꯏꯆꯥꯅꯨꯄꯥꯁꯤꯒꯤ ꯃꯆꯥ ꯑꯣꯏꯅ ꯂꯥꯛꯂꯕꯅꯤꯅ ꯑꯩꯍꯥꯛꯀꯤꯅ ꯏꯁꯨ ꯍꯥꯏꯕꯗꯣ ꯊꯣꯛꯂꯦ꯫ ꯍꯧꯖꯤꯛꯇꯤ ꯅꯄꯨ ꯑꯩꯍꯥꯛꯅ ꯅꯍꯥꯛꯄꯨ ꯅꯄꯥꯕꯨꯡ ꯃꯣꯔꯥꯝꯕꯒꯤ ꯍꯦꯛ ꯃꯊꯪꯗ ꯑꯣꯏꯔꯛꯀꯗꯧꯔꯤꯕ ꯂꯩꯕꯥꯛ ꯑꯁꯤꯒꯤ ꯅꯤꯡꯊꯧꯅꯤ ꯍꯥꯏꯗꯅ ꯃꯤꯌꯥꯝ ꯃꯃꯥꯡꯗ ꯁꯛꯇꯥꯛꯂꯒꯦ꯫ ꯂꯥꯎ꯫" ꯑꯁꯨꯝꯅ ꯆꯤꯡꯂꯦꯟꯁꯅꯥꯒꯤ ꯈꯨꯖꯦꯡ ꯄꯥꯏꯔꯒ ꯂꯩꯕꯥꯛ ꯃꯤꯌꯥꯝꯗ ꯃꯍꯥꯛꯄꯨ ꯁꯛ ꯇꯥꯛꯂꯝꯃꯤ꯫ ꯅꯨꯃꯤꯠ ꯈꯔ ꯅꯨꯡꯉꯥꯏꯅ ꯂꯩꯔꯕ ꯃꯇꯨꯡꯗ ꯆꯤꯡꯂꯦꯟꯁꯅꯥꯅ ꯃꯣꯔꯥꯝꯕꯗ ꯅꯣꯡꯃ ꯍꯥꯏꯔꯝꯃꯤ, "ꯏꯄꯥ ꯏꯕꯨꯡꯉꯣ, ꯅꯆꯥ ꯑꯩꯍꯥꯛꯅ ꯄꯥꯡꯊꯣꯛꯆꯒꯗꯕ ꯏꯊꯧ ꯋꯥꯠꯂꯤꯕꯅꯤ꯫ ꯉꯁꯤꯃꯛ ꯅꯆꯥꯕꯨ ꯁꯪꯒꯣꯝ ꯇꯨꯔꯦꯜ ꯇꯝꯅ ꯂꯝꯖꯤꯡꯗꯨꯅ ꯄꯨꯕꯤꯔꯣ꯫ ꯑꯗꯨꯒ ꯀꯝꯗꯧꯅ ꯂꯥꯏꯔꯦꯝꯕꯤ ꯑꯍꯨꯝꯗꯨꯗꯒꯤ ꯏꯄꯥ ꯏꯕꯨꯡꯉꯣꯒꯤ ꯇꯥꯂꯣꯏ ꯑꯗꯨꯒ ꯑꯩꯍꯥꯛꯀꯤꯅ ꯄꯂꯦꯝ ꯏꯃꯥ ꯑꯣꯏꯒꯗꯧꯔꯤꯕꯤ ꯑꯗꯨꯕꯨ ꯁꯛꯈꯪꯅꯒꯗꯒꯦ ꯍꯥꯏꯕꯗꯨ, ꯃꯗꯨꯁꯨ ꯅꯆꯥ ꯑꯩꯉꯣꯟꯗ ꯇꯥꯛꯄꯤꯌꯨ꯫" ꯃꯣꯔꯥꯝꯕ ꯆꯤꯡꯂꯦꯟꯁꯅꯥꯗ ꯅꯨꯡꯁꯤꯅ ꯌꯦꯡꯂꯒ ꯍꯥꯏꯔꯝꯃꯤ, "ꯏꯄꯥꯒꯤ ꯆꯤꯡꯂꯦꯟꯁꯅꯥ, ꯃꯗꯨꯒꯤ ꯋꯥꯗꯣ ꯇꯣꯛꯂꯁꯤꯗ꯫ ꯍꯧꯖꯤꯛꯇꯤ ꯏꯄꯥꯒꯤꯅꯤ ꯍꯥꯏꯕꯗ ꯅꯍꯥꯛ ꯑꯃ ꯏꯆꯥꯎ ꯆꯥꯎꯅ ꯂꯩꯔꯤꯕꯁꯤꯗꯤ꯫ ꯃꯁꯤꯗꯕꯨ ꯏꯄꯥꯅ ꯀꯅꯥꯕꯨ ꯑꯃꯨꯛ ꯀꯤꯔꯨꯒꯗꯒꯦ? ꯃꯗꯨ ꯌꯥꯗꯦ꯫ ꯑꯃꯥꯏꯕꯤꯒꯤ ꯂꯩꯐꯥꯎ ꯇꯥꯏꯕꯪ ꯃꯄꯨ ꯃꯍꯥꯛꯀꯤ ꯊꯧꯒꯥꯏꯕꯨ ꯑꯩꯈꯣꯏꯅ ꯍꯤꯛꯇꯣꯛꯄ ꯇꯧꯍꯩꯗꯦ꯫ ꯆꯤꯡꯂꯦꯟꯁꯅꯥ, ꯐꯔꯦ ꯐꯔꯦ, ꯑꯗꯨꯗꯤ ꯅꯍꯥꯛꯄꯨ ꯏꯄꯥꯅ ꯁꯪꯒꯣꯝ ꯇꯨꯔꯦꯜꯗꯨ ꯐꯥꯎꯕ ꯊꯤꯟꯕꯤꯔꯒꯦ꯫ ꯑꯗꯨꯒ ꯅꯍꯥꯛꯅ ꯄꯂꯦꯝ ꯅꯃꯥꯗꯣ ꯀꯝꯗꯧꯅ ꯈꯟꯒꯗꯒꯦ ꯍꯥꯏꯕꯗꯨꯁꯨ ꯇꯥꯛꯂꯒꯦ꯫ ꯃꯨꯟꯅ ꯇꯥꯔꯣ꯫ ꯂꯥꯏꯔꯦꯝꯕꯤ ꯃꯈꯣꯏ ꯑꯍꯨꯝꯃꯛ ꯁꯛꯇ ꯆꯨꯗ ꯁꯑꯣꯡ ꯁꯕꯥꯟꯗ ꯊꯣꯏꯗꯣꯛ ꯍꯦꯟꯗꯣꯛꯅ ꯅꯤꯡꯊꯤꯕꯤ ꯉꯥꯛꯅꯤ꯫ ꯑꯗꯨꯕꯨ ꯌꯦꯡꯉꯣꯏ, ꯑꯩꯍꯥꯛꯀꯤ ꯇꯥꯂꯣꯏ ꯑꯣꯏꯒꯗꯧꯔꯤꯕꯤ ꯂꯥꯏꯔꯦꯝꯕꯤ ꯑꯗꯨꯒꯤ ꯁꯝꯖꯤꯗ ꯑꯉꯥꯡꯕ ꯃꯆꯨꯒꯤ ꯈꯥꯒꯤ ꯂꯩꯍꯥꯎꯒꯤ ꯅꯥꯆꯣꯝ ꯑꯃꯈꯛ ꯆꯤꯜꯂꯝꯒꯅꯤ꯫ ꯍꯥꯏꯔꯤꯕ ꯅꯥꯆꯣꯝ ꯑꯗꯨꯅ ꯃꯍꯥꯛꯀꯤ ꯃꯄꯥꯡꯒꯜ ꯁꯛꯇꯤꯅꯤ꯫ ꯑꯗꯨꯒ ꯅꯥꯆꯣꯝ ꯑꯗꯨꯅ ꯃꯍꯥꯛꯄꯨ ꯁꯛ ꯈꯪꯒꯗꯧꯔꯤꯕꯅꯤ꯫ ꯑꯗꯨꯕꯨ ꯃꯍꯥꯛꯇꯨ ꯅꯍꯥꯛꯅ ꯀꯣꯅꯨꯡ ꯇꯝꯅ ꯄꯨꯔꯛꯄ ꯃꯗꯨꯒꯤ ꯂꯝꯕꯤꯗꯨꯃꯗꯤ ꯅꯍꯥꯛꯀꯤ ꯂꯧꯁꯤꯡ ꯁꯤꯖꯤꯟꯅꯔꯒ ꯄꯨꯔꯛꯂꯣ꯫" ꯆꯤꯡꯂꯦꯟꯁꯅꯥꯅ ꯉꯥꯏꯍꯥꯛ ꯋꯥꯈꯜ ꯃꯨꯟꯅ ꯇꯧꯏ, ꯑꯗꯨꯒ ꯍꯥꯏꯔꯝꯃꯤ, "ꯏꯄꯥ ꯏꯕꯨꯡꯉꯣ, ꯅꯆꯥ ꯑꯩꯉꯣꯟꯗ ꯕꯥꯁꯤ ꯑꯃꯈꯛꯇꯤ ꯄꯤꯕꯤꯌꯨ꯫" ꯑꯁꯨꯝꯅ ꯍꯥꯏꯅꯗꯨꯅ ꯐꯖꯈ꯭ꯔꯕ ꯕꯥꯁꯤ ꯑꯃꯈꯛ ꯄꯤꯕꯤꯔꯝꯃꯤ꯫ ꯃꯁꯤꯗꯒꯤꯗꯤ ꯃꯈꯣꯏ ꯑꯅꯤꯃꯛ ꯁꯪꯒꯣꯝ ꯇꯨꯔꯦꯜꯒꯤ ꯇꯣꯔꯕꯥꯟꯗ ꯂꯥꯛꯃꯤꯟꯅꯔꯝꯃꯤ꯫ ꯃꯐꯝꯗꯨ ꯌꯧꯔꯕꯗ ꯃꯣꯔꯥꯝꯕꯗꯤ ꯆꯤꯡꯂꯦꯟꯁꯅꯥꯕꯨ ꯊꯅꯝꯂꯒ ꯀꯣꯅꯨꯡ ꯇꯝꯅ ꯍꯟꯈ꯭ꯔꯦ꯫ ꯆꯤꯡꯂꯦꯟꯁꯅꯥꯁꯨ ꯇꯨꯔꯦꯜꯗꯨ ꯇꯝꯅ ꯑꯁꯨꯝ ꯑꯁꯨꯝ ꯆꯪꯁꯤꯜꯂꯛꯂꯝꯃꯤ꯫ ꯑꯗꯨꯕꯨ ꯃꯐꯝꯗꯨꯗꯗꯤ ꯀꯅꯥꯁꯨ ꯂꯩꯕ ꯎꯗꯦ꯫ ꯉꯥꯏꯍꯥꯛ ꯀꯣꯏꯔꯩ ꯂꯩꯗꯨꯅ ꯌꯦꯡꯕ ꯀꯥꯟꯗ ꯇꯨꯡꯗ ꯁꯅꯥ ꯃꯆꯨꯒꯤ ꯏꯔꯪ ꯂꯪꯂꯕ ꯀꯨꯔꯥꯛ ꯑꯍꯨꯝꯈꯛ ꯀꯣꯏꯄꯥꯏ ꯄꯥꯏꯔꯒ ꯂꯩꯕ ꯎꯔꯝꯃꯤ꯫ ꯃꯁꯤꯗꯒꯤꯗꯤ ꯆꯤꯡꯂꯦꯟꯁꯅꯥꯅ ꯃꯈꯨꯠꯇ ꯄꯥꯏꯔꯤꯕ ꯕꯥꯁꯤꯗꯨ ꯌꯥꯝꯅ ꯅꯨꯡꯁꯤꯕ ꯁꯨꯔ ꯑꯃꯗ ꯈꯣꯡꯕ ꯍꯧꯔꯛꯂꯝꯃꯤ꯫ ꯃꯍꯥꯛꯀꯤ ꯕꯥꯁꯤꯒꯤ ꯁꯨꯔꯗ ꯀꯨꯔꯥꯛ ꯑꯣꯜꯂꯒ ꯄꯥꯏꯔꯝꯕ ꯂꯥꯏꯔꯦꯝꯕꯤ ꯑꯍꯨꯝꯗꯨ ꯃꯁꯥ ꯃꯁꯥꯒꯤ ꯑꯁꯦꯡꯕ ꯁꯛꯇꯝꯗ ꯑꯣꯟꯊꯣꯔꯛꯂꯝꯃꯤ꯫ ꯖꯒꯣꯏ ꯁꯥꯕ ꯍꯧꯔꯛꯂꯝꯃꯤ꯫ ꯇꯁꯦꯡꯅꯃꯛꯀꯤꯁꯨ ꯂꯥꯏꯔꯦꯝꯕꯤ ꯑꯍꯨꯝꯗꯨꯗꯤ ꯑꯣꯟꯊꯣꯛꯅ ꯐꯖꯈ꯭ꯔꯦ꯫ ꯑꯃꯅ ꯑꯃꯗꯒꯤ ꯍꯦꯟꯗꯦ, ꯑꯃꯗꯒꯤ ꯇꯥꯗꯦ꯫ ꯆꯥꯡ ꯃꯥꯟꯅꯅ ꯃꯈꯣꯏ ꯑꯍꯨꯝꯃꯛ ꯐꯖꯔꯝꯃꯤ꯫ ꯆꯤꯡꯂꯦꯟꯁꯅꯥꯅ ꯕꯥꯁꯤ ꯈꯣꯡꯅ ꯈꯣꯡꯅ ꯂꯥꯏꯔꯦꯝꯕꯤ ꯑꯍꯨꯝ ꯑꯁꯤꯒꯤ ꯁꯝꯖꯤꯗ ꯆꯤꯜꯂꯤꯕ ꯅꯥꯆꯣꯝꯁꯤꯡꯗꯨ ꯌꯦꯡꯕ ꯍꯧꯔꯛꯂꯝꯃꯤ꯫ ꯂꯥꯏꯔꯦꯝꯕꯤ ꯑꯃꯅ ꯑꯉꯧꯕ ꯃꯆꯨꯒꯤ ꯈꯥꯒꯤ ꯂꯩꯍꯥꯎꯕꯨ ꯅꯥꯆꯣꯝ ꯑꯣꯏꯅ ꯆꯤꯜꯂꯤ, ꯑꯃꯅ ꯍꯪꯒꯥꯝꯄꯥꯜ ꯃꯆꯨꯒꯤ ꯈꯥꯒꯤ ꯂꯩꯍꯥꯎꯅ ꯅꯥꯆꯣꯝ ꯑꯣꯏ, ꯑꯗꯨꯒ ꯑꯇꯣꯞꯄ ꯂꯥꯏꯔꯦꯝꯕꯤ ꯑꯃꯅ ꯑꯉꯥꯡꯕ ꯃꯆꯨꯒꯤ ꯈꯥꯒꯤ ꯂꯩꯍꯥꯎꯅ ꯅꯥꯆꯣꯝ ꯑꯣꯏꯔꯝꯃꯤ꯫ ꯃꯁꯤꯗꯒꯤꯗꯤ ꯃꯍꯥꯛꯅ ꯌꯥꯝꯅ ꯍꯩꯁꯤꯡꯅ ꯂꯥꯏꯔꯦꯝꯕꯤ ꯑꯇꯣꯟꯕꯤꯗꯨꯒꯤ ꯁꯝꯖꯤꯗ ꯆꯤꯜꯂꯤꯕ ꯈꯥꯒꯤ ꯂꯩꯍꯥꯎꯗꯨ ꯂꯧꯊꯣꯛꯂꯝꯃꯤ꯫ ꯑꯗꯨꯒ ꯃꯍꯥꯛꯀꯤ ꯃꯅꯥꯗ ꯆꯤꯟꯁꯤꯜꯂꯝꯃꯤ꯫ ꯃꯇꯧ ꯑꯁꯤꯗ ꯂꯥꯏꯔꯦꯝꯕꯤ ꯑꯇꯣꯟꯕꯤꯗꯨꯗꯤ ꯏꯄꯥ ꯄꯥꯈꯠꯅ ꯍꯥꯏꯔꯛꯈꯤ, "ꯏꯁ, ꯃꯥꯡꯂꯦ, ꯃꯥꯡꯂꯦ, ꯍꯦ ꯇꯥꯏꯕꯪ ꯃꯤꯑꯣꯏꯕ, ꯑꯗꯨꯝꯅꯗꯤ ꯇꯧꯕꯤꯒꯅꯨ꯫ ꯑꯩꯍꯥꯛꯀꯤ ꯅꯥꯆꯣꯝꯗꯨ ꯏꯐꯝꯗ ꯑꯃꯨꯛ ꯁꯤꯟꯅꯕꯤꯔꯝꯃꯨ," ꯑꯁꯨꯝꯅ ꯍꯥꯏꯔꯝꯃꯤ꯫ ꯑꯗꯨꯕꯨ ꯆꯤꯡꯂꯦꯟꯁꯅꯥꯅꯗꯤ ꯂꯥꯏꯔꯦꯝꯕꯤꯗꯨꯅ ꯍꯥꯏꯔꯤꯕꯗꯨ ꯀꯔꯤꯁꯨ ꯇꯥꯔꯝꯗꯦ꯫ ꯂꯦꯞꯇꯅ ꯑꯁꯨꯃꯛ ꯕꯥꯁꯤ ꯈꯣꯡꯂꯝꯃꯤ꯫ ꯑꯗꯨꯒ ꯈꯣꯡꯅ ꯀꯣꯅꯨꯡ ꯃꯥꯏꯀꯩ ꯇꯝꯅ ꯆꯠꯄ ꯍꯧꯔꯛꯂꯝꯃꯤ꯫ ꯅꯥꯆꯣꯝ ꯑꯉꯥꯡꯕ ꯆꯤꯟꯕꯤ ꯂꯥꯏꯔꯦꯝꯕꯤ ꯑꯇꯣꯟꯕꯤ ꯑꯗꯨꯁꯨ ꯎꯄꯥꯏ ꯂꯩꯇꯕꯅ ꯅꯥꯆꯣꯝꯗꯨꯕꯨ ꯄꯤꯕꯤꯔꯝꯃꯣ ꯍꯥꯏꯗꯨꯅ ꯃꯍꯥꯛꯀꯤ ꯃꯇꯨꯡ ꯑꯗꯨꯃꯛ ꯏꯟꯅꯔꯝꯃꯤ꯫ ꯑꯗꯨꯒ ꯂꯥꯛꯂꯝꯃꯤ꯫ ꯀꯣꯅꯨꯡ ꯌꯧꯔꯕꯗ ꯃꯣꯔꯥꯝꯕ ꯆꯤꯡꯂꯦꯟꯁꯅꯥꯒꯤ ꯃꯇꯧꯗꯨꯗ ꯃꯁꯥꯗ ꯅꯣꯛꯅꯤꯡꯕꯁꯨ ꯐꯥꯎꯔꯝꯃꯤ꯫ ꯅꯣꯛꯅ ꯅꯣꯛꯅ ꯍꯥꯏꯔꯛꯈꯤ, "ꯍꯥꯏ ꯍꯥꯏ, ꯏꯄꯥꯒꯤ ꯆꯤꯡꯂꯦꯟꯁꯅꯥ, ꯀꯔꯤꯅꯣ ꯅꯍꯥꯛꯅ ꯇꯧꯔꯛꯂꯤꯕꯁꯤꯗꯤ? ꯀꯗꯥꯏ ꯀꯗꯥꯏ, ꯅꯥꯆꯣꯝꯗꯣ ꯏꯄꯥꯗ ꯄꯤꯔꯣ꯫" "ꯏꯄꯥ ꯏꯕꯨꯡꯉꯣ, ꯅꯆꯥ ꯑꯩꯍꯥꯛꯅ ꯄꯂꯦꯝ ꯏꯃꯥ ꯄꯨꯖꯔꯛꯂꯦ, ꯂꯠꯅꯗꯅ ꯂꯧꯁꯤꯟꯕꯤꯌꯨ꯫" ꯑꯁꯨꯝꯅ ꯍꯥꯏꯔꯗꯨꯅ ꯃꯅꯥꯗ ꯆꯤꯜꯂꯤꯕ ꯈꯥꯒꯤ ꯂꯩꯍꯥꯎꯗꯨ ꯂꯧꯊꯣꯛꯂꯝꯃꯤ, ꯃꯣꯔꯥꯝꯕꯗ ꯀꯠꯂꯝꯃꯤ꯫ ꯃꯣꯔꯥꯝꯕ ꯑꯉꯥꯡꯕ ꯈꯥꯒꯤ ꯂꯩꯍꯥꯎꯗꯨ ꯂꯧꯔꯝꯃꯤ꯫ ꯂꯥꯏꯔꯦꯝꯕꯤꯗꯨꯒꯤ ꯁꯝꯖꯤꯗ ꯑꯃꯨꯛ ꯍꯟꯅ ꯊꯦꯠꯂꯒ ꯃꯍꯥꯛꯀꯤ ꯇꯥꯂꯣꯏꯁꯤꯡꯗ ꯆꯟꯕꯤꯔꯣ ꯍꯥꯏꯅ ꯍꯥꯏꯔꯝꯃꯤ꯫ ꯂꯥꯏꯔꯦꯝꯕꯤ ꯑꯇꯣꯟꯕꯤ ꯑꯗꯨꯅꯁꯨ ꯍꯔꯥꯎꯅ ꯌꯥꯔꯛꯈꯤ꯫ ꯃꯇꯧ ꯑꯁꯨꯝꯅ ꯃꯣꯔꯥꯝꯕ ꯑꯃꯗꯤ ꯂꯥꯏꯔꯦꯝꯕꯤ ꯃꯈꯣꯏ ꯑꯅꯤꯗꯨꯅ ꯂꯩꯕꯥꯛꯇꯨꯒꯤ ꯅꯤꯡꯊꯧ ꯃꯍꯥꯔꯥꯅꯤ ꯑꯣꯏꯗꯨꯅ ꯄꯥꯟꯈꯤ꯫ ꯑꯗꯨꯒ ꯃꯄꯥ ꯃꯃꯥ ꯃꯁꯛ ꯈꯪꯖꯔꯛꯇ꯭ꯔꯕ ꯆꯤꯡꯂꯦꯟꯁꯅꯥꯕꯨꯅ ꯃꯈꯣꯏ ꯑꯅꯤꯒꯤ ꯑꯃꯠꯇ ꯉꯥꯏꯔꯕ ꯃꯆꯥꯅꯨꯄꯥ ꯑꯣꯏꯅ ꯅꯨꯡꯉꯥꯏꯅ ꯄꯥꯟꯈꯤ꯫